ꯃꯛꯀꯥꯒꯤ ꯃꯤꯑꯣꯏ ꯄꯨꯝꯅꯃꯛꯁꯤꯡꯗ ꯍꯥꯏꯈꯤꯕꯅꯤ, ꯏꯀꯨꯏ ꯀꯨꯏꯗꯅ ꯑꯔꯣꯏꯕꯗ ꯅꯈꯣꯏꯒꯤ ꯅꯅꯥꯛꯇ ꯃꯨꯍꯝꯃꯗ ꯀꯧꯕ ꯅꯨꯄꯥ ꯑꯃ ꯅꯕꯤꯅꯤ ꯍꯥꯏꯅ ꯗꯥꯋꯥ ꯇꯧꯕ ꯑꯃ ꯂꯥꯛꯀꯅꯤ꯫ ꯌꯥꯝꯅ ꯃꯃꯥꯏ ꯄꯥꯛꯄ ꯑꯃꯁꯨꯡ ꯃꯍꯥꯛꯀꯤ ꯃꯇꯨꯡ ꯏꯟꯕ ꯃꯤꯑꯣꯏ ꯈꯨꯗꯤꯡꯃꯛ ꯂꯣꯏꯅꯃꯛ ꯃꯥꯏ ꯄꯥꯛꯄ ꯑꯃꯁꯨꯡ ꯃꯍꯥꯛꯄꯨ ꯅꯝꯊꯕ ꯀꯅꯥꯅꯁꯨ ꯉꯝꯃꯣꯏ꯫ ꯃꯍꯥꯛꯀꯤ ꯃꯇꯤꯛ ꯃꯒꯨꯟꯗꯤ ꯊꯥꯒꯠꯇꯅꯁꯨ ꯂꯣꯏꯕ ꯅꯥꯏꯔꯣꯏ ꯍꯥꯏꯅ ꯃꯛꯀꯥꯒꯤ ꯃꯤꯑꯣꯏ ꯄꯨꯝꯅꯃꯛꯁꯤꯡ ꯑꯗꯨꯗ ꯌꯍꯨꯗꯤ ꯑꯗꯨꯅ ꯂꯥꯎꯊꯣꯛꯈꯤꯕꯅꯤ꯫ ꯌꯍꯨꯗꯤ ꯑꯗꯨ ꯇꯧꯔꯥꯠ ꯑꯃꯁꯨꯡ ꯑꯗꯨꯒꯤ ꯃꯃꯥꯡꯗ ꯂꯥꯛꯈꯤꯕ ꯅꯕꯤ ꯀꯌꯥꯁꯤꯡ ꯑꯗꯨꯒꯤ ꯐꯣꯂꯣ ꯇꯧꯕ ꯅꯨꯄꯥ ꯑꯃꯅꯤ꯫ ꯃꯈꯣꯏꯒꯤ ꯅꯕꯤꯁꯤꯡ ꯑꯗꯨꯅ ꯍꯥꯏꯔꯝꯕ ꯑꯃꯁꯨꯡ ꯑꯔꯣꯏꯕꯗ ꯂꯥꯛꯀꯗꯕ ꯃꯨꯍꯝꯃꯗ ꯑꯗꯨꯒꯤ ꯃꯇꯥꯡꯗ ꯍꯥꯏꯕꯤꯔꯝꯕ ꯑꯗꯣ ꯃꯍꯥꯛꯅ ꯈꯪꯍꯧꯕ ꯑꯗꯣ ꯑꯁꯦꯡꯕꯃꯛꯀꯤ ꯃꯌꯥꯝꯁꯤꯡ ꯑꯗꯣ ꯂꯥꯎꯊꯣꯛꯈꯤꯕꯅꯦꯕ꯫ ꯕꯤꯁꯃꯤꯜꯂꯥꯍꯤꯔ ꯔꯍꯃꯥꯅꯤꯔ ꯔꯍꯤꯝ꯫ ꯉꯁꯤ ꯈꯪꯃꯤꯟꯅꯔꯁꯤ ꯑꯍꯨꯝꯁꯨꯕ ꯄꯥꯔꯠꯇ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯂꯥꯛꯄ ꯍꯧꯔꯕ ꯃꯇꯨꯡꯗ ꯃꯍꯥꯛꯄꯨ ꯀꯔꯝꯕ ꯃꯑꯣꯡꯗ ꯑꯃꯤꯅꯥꯒꯤ ꯇꯝꯄꯥꯛꯇ ꯂꯥꯛꯑꯕ ꯃꯇꯨꯡꯗ ꯍꯂꯤꯃꯥꯒꯤ ꯃꯅꯥꯛꯇ ꯆꯠꯈꯤꯕꯅꯣ ꯍꯥꯏꯕꯁꯤꯡ ꯑꯗꯨꯒꯤ ꯃꯇꯥꯡꯗ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯋꯥꯔꯤ ꯍꯧꯕꯗꯒꯤꯅ ꯂꯣꯏ ꯐꯥꯎꯕ ꯍꯥꯟꯅ ꯇꯥꯈꯤꯕ ꯇꯥꯔꯒꯁꯨ, ꯏꯟꯁꯥ ꯑꯜꯂꯥꯍ ꯑꯩ ꯑꯃꯨꯛ ꯍꯟꯅ ꯏꯄꯤꯁꯣꯗ ꯃꯊꯪ ꯃꯅꯥꯎ ꯅꯥꯏꯅ ꯑꯞꯂꯣꯗ ꯇꯧꯖꯔꯛꯀꯦ꯫ ꯃꯗꯨꯕꯨ ꯑꯩꯈꯣꯏ ꯄꯨꯟꯅ ꯇꯥꯃꯤꯟꯅꯁꯤ, ꯁꯋꯥꯕꯀꯤꯗꯃꯛꯇ ꯈꯜꯂꯒ, ꯏꯟꯁꯥ ꯑꯜꯂꯥꯍ꯫ ꯋꯥꯔꯤ ꯈꯨꯗꯤꯡꯃꯛꯇꯒꯤ ꯇꯥꯕꯒꯤ ꯄꯦꯟꯕ ꯅꯥꯏꯗꯕ, ꯑꯗꯨꯃꯛ ꯇꯥꯔꯁꯨ ꯑꯗꯨꯝ ꯍꯟꯖꯤꯟ ꯍꯟꯖꯤꯟ ꯇꯥꯅꯤꯡꯕ ꯃꯨꯍꯝꯃꯗꯀꯤ ꯋꯥꯔꯤ ꯈꯛꯇꯪꯅꯤ꯫ ꯃꯍꯥꯛꯀꯤ ꯋꯥꯔꯤꯗꯤ ꯑꯩ ꯇꯥꯕ ꯅꯠꯇꯅ ꯑꯇꯣꯞꯄꯁꯤꯡꯗꯁꯨ ꯇꯥꯍꯟꯅꯤꯡꯉꯥꯏꯗꯃꯛꯇꯅꯤ ꯍꯥꯏꯅ ꯁꯤꯌꯥꯔ ꯇꯧꯔꯒ ꯃꯤꯁꯤꯗ, ꯃꯤ ꯑꯗꯨꯗ ꯇꯥꯍꯟꯕ ꯇꯥꯔꯒꯗꯤ, ꯏꯟꯁꯥ ꯑꯜꯂꯥꯍ, ꯑꯗꯨꯒꯤꯁꯨ ꯑꯜꯂꯥꯍꯅ ꯁꯋꯥꯕ ꯁꯣꯏꯗꯅ ꯐꯪꯍꯟꯕꯤꯒꯅꯤ꯫ ꯍꯖꯔꯠ ꯏꯕꯅꯤ ꯑꯕꯥꯁ ꯔꯖꯤꯌꯜꯂꯥꯍꯨ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝ ꯑꯁꯤ ꯗꯨꯅꯤꯌꯥꯗ ꯂꯥꯛꯄ ꯃꯇꯝ ꯑꯗꯨꯗ ꯃꯍꯥꯛꯀꯤ ꯈꯣꯏ ꯑꯗꯨꯁꯨ ꯀꯛꯑꯒ ꯂꯥꯛꯑꯦꯕ꯫ ꯍꯥꯏꯕꯗꯤ ꯑꯌꯥꯝꯕꯅ ꯑꯉꯥꯡꯁꯤꯡ ꯄꯣꯛꯂꯛꯄ ꯃꯇꯝꯗ ꯃꯍꯥꯛꯀꯤ ꯃꯕꯨꯛꯀꯤ ꯃꯄꯥꯗ ꯈꯣꯏ ꯃꯔꯤꯟ ꯃꯆꯦꯠ ꯑꯃ ꯌꯥꯎꯕꯗꯣ, ꯃꯗꯨ ꯑꯉꯥꯡ ꯗꯥꯛꯇꯔ ꯅꯠꯇ꯭ꯔꯒꯅ ꯃꯥꯏꯕꯤꯁꯤꯡꯅ ꯑꯗꯨꯃꯛ ꯀꯛꯄꯅꯤ꯫ ꯑꯗꯨꯕꯨ ꯑꯩꯈꯣꯏꯒꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯂꯥꯛꯄ ꯃꯇꯝꯗꯗꯤ ꯑꯗꯨꯗꯒꯤꯁꯨ ꯄꯥꯛ ꯁꯥꯐ ꯑꯣꯏꯔꯒ ꯃꯁꯥ ꯃꯇꯣꯝꯇꯅ ꯀꯛꯑꯒ ꯑꯗꯨꯃꯛ ꯂꯥꯛꯑꯦꯕ꯫ ꯑꯗꯨꯒ ꯑꯩꯈꯣꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯂꯥꯛꯄ ꯃꯇꯝꯗ ꯈꯇꯅꯥꯁꯨ ꯑꯗꯨꯃꯛ ꯃꯁꯥ ꯃꯇꯣꯝꯇꯅ ꯑꯗꯨꯃꯛ ꯇꯧꯔꯒ ꯂꯥꯛꯈꯤꯔꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯃꯣꯠꯄ ꯑꯃꯐꯥꯎ ꯌꯥꯎꯗꯅ ꯌꯥꯝꯅ ꯄꯥꯛ ꯁꯥꯐ, ꯑꯇꯩꯒ ꯏꯃꯥꯟ ꯃꯥꯟꯅꯗꯅ ꯂꯥꯛꯄꯁꯤ ꯎꯕ ꯃꯇꯝꯗ ꯑꯕꯗꯨꯜ ꯃꯨꯇꯂꯤꯕꯅ, ꯃꯍꯥꯛꯀꯤ ꯃꯄꯨꯊꯧ ꯑꯕꯗꯨꯜ ꯃꯨꯇꯂꯤꯕ ꯑꯗꯨꯅ ꯎꯕ ꯃꯇꯝꯗ ꯌꯥꯝꯅ ꯑꯉꯛꯄ ꯑꯃ ꯌꯥꯎꯔꯒ ꯑꯃꯁꯨꯡ ꯍꯔꯥꯎꯕ ꯑꯣꯏꯔꯝꯃꯦꯕ꯫ ꯑꯗꯨꯒ ꯍꯥꯏꯔꯝꯃꯤ ꯍꯥꯏꯅ, "ꯑꯩꯒꯤ ꯏꯆꯥꯁꯦ ꯌꯥꯝꯅ ꯃꯇꯤꯛ ꯃꯒꯨꯟ ꯂꯩꯕ ꯏꯆꯥꯅꯤ" ꯍꯥꯏꯅ ꯃꯥꯅ ꯍꯥꯏꯌꯦꯕ꯫ ꯃꯍꯥꯛꯀꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯄꯣꯛꯇ꯭ꯔꯤꯉꯩ ꯃꯇꯝꯗ ꯃꯛꯀꯥꯁꯤ ꯌꯥꯝꯅ ꯋꯥꯔꯝꯃꯤ꯫ ꯅꯣꯡ ꯇꯥꯗꯕ ꯑꯃꯁꯨꯡ ꯏꯟꯁꯥꯡ ꯃꯩꯁꯥꯡ ꯅꯣꯡ ꯇꯥꯗ꯭ꯔꯕꯅꯤꯅ ꯍꯧꯗꯕ, ꯎꯍꯩ ꯋꯥꯍꯩꯁꯤꯡ, ꯎꯄꯥꯟ ꯋꯥꯄꯥꯟꯁꯤꯡ ꯑꯃꯐꯥꯎ ꯄꯥꯟꯗꯕ ꯌꯥꯝꯅ ꯑꯋꯥꯕ ꯂꯝ ꯑꯃ ꯑꯣꯏꯔꯝꯃꯤ꯫ ꯇꯣ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯂꯥꯛꯀꯗꯕ ꯃꯇꯝ ꯈꯔꯇ ꯉꯥꯏꯔꯕ ꯂꯥꯛꯑꯝꯗꯥꯏꯒꯤ ꯃꯇꯝ ꯑꯗꯨꯗꯗꯤ ꯑꯜꯂꯥꯒꯤ ꯃꯥꯏꯀꯩꯗꯒꯤ ꯅꯣꯡꯁꯨ ꯇꯥꯔꯛꯂꯝꯃꯤ, ꯑꯗꯨꯒ ꯎꯍꯩ ꯋꯥꯍꯩ ꯄꯥꯟꯗꯕꯁꯤꯡꯁꯨ ꯄꯥꯜꯂꯝꯃꯤ, ꯑꯃꯁꯨꯡ ꯎꯄꯥꯟ ꯋꯥꯄꯥꯟꯁꯤꯡ ꯂꯣꯏꯅ ꯃꯅꯥ ꯃꯁꯤꯡ ꯏꯁꯪ ꯁꯪꯕꯒꯨꯝ ꯂꯣꯏꯅꯃꯛ ꯅꯨꯡꯉꯥꯏꯔꯝꯃꯤ꯫ ꯖꯃꯤꯟ ꯑꯁꯤꯒꯤ, ꯂꯩꯕꯥꯛ ꯑꯁꯤꯒꯤ ꯃꯊꯛꯇꯒꯤ ꯏꯟꯁꯥꯡ ꯅꯥꯄꯤ ꯊꯥꯕ ꯍꯧꯔꯝꯗꯕ ꯈꯨꯗꯤꯡꯃꯛꯁꯤꯡꯁꯨ ꯍꯧꯔꯛꯈꯤꯔꯝꯃꯦꯕ꯫ ꯑꯜꯂꯥꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯥꯏꯊꯣꯡ ꯃꯨꯕꯥꯔꯛ ꯑꯗꯨꯅ ꯑꯁꯃꯥꯟꯒꯤ ꯃꯥꯏꯀꯩꯗ ꯌꯦꯡꯈꯠꯂꯒ ꯂꯥꯛꯑꯦꯕ꯫ ꯔꯤꯋꯥꯌꯠ ꯑꯃꯗ ꯑꯁꯨꯝꯅ ꯂꯥꯛꯏ ꯀꯦ, ꯑꯜꯂꯥꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯗꯨꯅꯤꯌꯥꯗ ꯂꯥꯛꯄ ꯃꯇꯝꯗ ꯁꯖꯗꯥꯒꯤ ꯍꯥꯂꯠꯇ ꯑꯣꯏꯔꯒ ꯂꯥꯛꯏ ꯁꯤꯅꯤ ꯍꯥꯏꯁꯦ꯫ ꯑꯜꯂꯥꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯈꯨꯠ ꯃꯨꯕꯥꯔꯛ ꯑꯁꯤ ꯅꯃꯥꯖ ꯁꯣꯟꯕ ꯃꯇꯝꯗ ꯑꯩꯈꯣꯏꯅ ꯁꯍꯥꯗꯠ, "ꯑꯁꯍꯗꯨ ꯑꯜꯂꯥ ꯏꯂꯥꯍ ꯏꯜꯂꯜꯂꯥꯍ"ꯗ ꯈꯨꯠ ꯊꯥꯡꯒꯠꯄ ꯑꯗꯣ, ꯑꯗꯨꯒꯤ ꯃꯑꯣꯡꯗ ꯑꯜꯂꯥꯒꯤ ꯔꯁꯨꯜ ꯗꯨꯅꯤꯌꯥꯗ ꯂꯥꯛꯑꯦꯕ, ꯑꯩꯈꯣꯏꯅ ꯅꯃꯥꯖ ꯁꯣꯜꯂꯤꯕ ꯑꯗꯨꯝ ꯇꯧꯗꯅ꯫ ꯇꯣ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, "ꯑꯩꯒꯤ ꯏꯃꯥꯅꯅꯦ ꯑꯩꯕꯨ ꯄꯣꯛꯄ ꯃꯇꯝꯗ ꯃꯉꯥꯜ ꯑꯃ ꯊꯣꯛꯂꯛꯈꯤ, ꯃꯗꯨꯒꯤ ꯃꯉꯥꯜ ꯑꯗꯨꯅ ꯃꯨꯜꯀꯦ ꯁꯥꯝ ꯍꯥꯏꯔꯤꯕ ꯃꯍꯜ ꯈꯨꯗꯤꯡꯃꯛꯁꯤꯡ ꯑꯗꯨ ꯉꯥꯜꯂꯝꯃꯦꯕ"꯫ ꯑꯜꯂꯥꯒꯤ ꯔꯁꯨꯜ ꯄꯣꯛꯀꯗꯕ ꯅꯨꯃꯤꯠ ꯈꯔꯅꯤꯒꯤ ꯃꯃꯥꯡꯗ ꯑꯕ꯭ꯔꯍꯥ ꯀꯧꯕ ꯅꯨꯄꯥ ꯑꯃꯅ ꯃꯀꯥ ꯑꯗꯨꯕꯨ ꯊꯨꯒꯥꯏꯒꯅꯤ ꯍꯥꯏꯅ ꯂꯥꯛꯈꯤꯕꯅꯦꯕ꯫ ꯇꯣ ꯃꯀꯥ ꯑꯗꯨ ꯊꯨꯒꯥꯏꯅꯕꯅꯤ ꯍꯥꯏꯅ ꯂꯥꯛꯈꯤꯕ ꯃꯇꯝ ꯑꯗꯨꯗ, ꯃꯀꯥ ꯑꯗꯨ ꯊꯨꯒꯥꯏꯗ꯭ꯔꯤꯉꯩꯒꯤ ꯃꯃꯥꯡꯗ ꯃꯥꯅ ꯎꯠ ꯑꯆꯧ ꯑꯆꯧꯕ ꯀꯌꯥ ꯃꯔꯨꯝ ꯄꯨꯔꯒ ꯂꯥꯛꯈ꯭ꯔꯤꯕꯅꯦꯕ, ꯃꯀꯥ ꯊꯨꯒꯥꯏꯅꯕꯅ꯫ ꯑꯜꯂꯥꯒꯤ ꯔꯁꯨꯜ ꯂꯥꯛꯀꯗꯕ ꯅꯨꯃꯤꯠ ꯈꯔꯅꯤꯇ ꯉꯥꯏꯔꯛꯑꯕ ꯃꯇꯝ ꯑꯗꯨꯗ꯫ ꯑꯗꯣ ꯑꯕ꯭ꯔꯍꯥꯗꯨꯅ ꯈꯥꯅꯥ ꯀꯥꯕꯥ ꯑꯗꯨ ꯊꯨꯒꯥꯏꯒꯗꯕꯅꯤ, ꯑꯩꯅ ꯌꯃꯟꯗ ꯁꯥꯔꯤꯕ ꯃꯐꯝ ꯑꯁꯤꯗ ꯅꯈꯣꯏ ꯍꯖ ꯇꯧꯒꯗꯕꯅꯤ ꯍꯥꯏꯅ ꯃꯥꯅ ꯁꯥꯔꯒ ꯊꯨꯒꯥꯏꯕ ꯂꯥꯛꯑꯦꯕ꯫ ꯑꯕꯗꯨꯜ ꯃꯨꯇꯂꯤꯕ ꯑꯗꯨꯅꯗꯤ ꯎꯄꯥꯏ ꯂꯩꯇꯕꯅꯤꯅ ꯑꯜꯂꯥꯍꯗ ꯁꯤꯟꯅꯔꯦ, "ꯌꯥ ꯑꯜꯂꯥꯍ, ꯑꯩꯒꯤ ꯃꯥꯜ ꯑꯃꯁꯨꯡ ꯑꯩꯒꯤ ꯗꯧꯂꯠ ꯑꯃꯁꯨꯡ ꯑꯩꯒꯤ ꯏꯃꯨꯡ ꯃꯅꯨꯡ ꯃꯤꯑꯣꯏ ꯄꯨꯝꯅꯃꯛ ꯑꯩꯗꯤ ꯆꯤꯡꯗ ꯄꯨꯈꯠꯂꯒ ꯆꯠꯆꯔꯦ, ꯑꯗꯨꯒ ꯑꯩꯅ ꯏꯁꯥꯒꯤ ꯄꯣꯠ ꯑꯩꯅ ꯁꯦꯟꯅꯒꯅꯤ꯫ ꯌꯥ ꯑꯜꯂꯥꯍ, ꯌꯨꯝ ꯑꯁꯤꯗꯤ ꯅꯍꯥꯛꯀꯤ ꯌꯨꯝꯅꯤ, ꯑꯗꯨꯅ ꯊꯨꯒꯥꯏꯕ ꯂꯥꯛꯏꯕ ꯑꯁꯤ ꯅꯍꯥꯛꯅ ꯕꯗꯂꯥ ꯂꯧꯕꯤꯌꯨ, ꯅꯪꯅ ꯁꯦꯟꯅꯕꯤꯌꯨ" ꯍꯥꯏꯅ ꯃꯥꯅ ꯗꯨꯋꯥ ꯇꯧꯔꯝꯃꯤ꯫ ꯑꯜꯂꯥꯍ ꯇꯥꯂꯥꯅ ꯑꯁꯃꯥꯟꯒꯤ ꯃꯥꯏꯀꯩꯗꯒꯤ ꯎꯆꯦꯛ ꯃꯌꯥꯝ ꯊꯥꯔꯛꯑꯒ ꯑꯕ꯭ꯔꯍꯥꯒꯤ ꯃꯤꯑꯣꯏ ꯄꯨꯝꯅꯃꯛ ꯍꯂꯥꯛ ꯑꯣꯏꯍꯟꯈꯤꯕꯅꯦꯕ꯫ ꯃꯗꯨ ꯀꯔꯝꯅ ꯍꯂꯥꯛ ꯑꯣꯏꯍꯟꯈꯤꯕꯅꯣ ꯍꯥꯏꯕꯗꯨ ꯑꯩꯅ ꯃꯃꯥꯡꯗ ꯑꯞꯂꯣꯗ ꯕꯌꯥꯟ ꯇꯧꯖꯈ꯭ꯔꯕꯅꯦ꯫ ꯑꯗꯨꯈꯛꯀꯤ ꯃꯇꯥꯡꯗ ꯑꯜꯂꯥꯍꯅ ꯀꯨꯔꯥꯟꯗꯁꯨ ꯍꯥꯏꯔꯦ, "ألم تر كيف فعل ربك بأصحاب الفيل" ꯍꯥꯏꯅ ꯀꯨꯔꯥꯟꯗꯁꯨ ꯑꯜꯂꯥꯍꯅ ꯍꯥꯏꯔꯦ꯫ ꯃꯗꯨꯒꯤ ꯇꯐꯁꯤꯔꯒꯤ ꯁꯥꯠꯇ ꯑꯩꯅ ꯃꯃꯥꯡꯗ ꯑꯞꯂꯣꯗ ꯇꯧꯖꯈ꯭ꯔꯕꯅꯦ, ꯑꯗꯨ ꯆꯪꯁꯤꯜꯂꯒ ꯇꯥꯕꯤꯌꯨ꯫ ꯑꯩ ꯕꯌꯥꯟ ꯑꯗꯨꯁꯨ ꯑꯩꯒꯤ ꯗꯤꯁꯀ꯭ꯔꯤꯞꯁꯟꯗ ꯂꯤꯡꯛ ꯄꯤꯖꯔꯛꯀꯦ, ꯏꯟꯁꯥ ꯑꯜꯂꯥꯍ꯫ ꯃꯗꯨꯒꯤ ꯅꯨꯃꯤꯠ ꯈꯔꯅꯤꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯂꯥꯛꯈꯤꯕꯅꯤ꯫ ꯑꯜꯂꯥꯍꯒꯤ ꯔꯁꯨꯜ ꯄꯣꯛꯂꯤꯕ ꯌꯨꯝ ꯑꯗꯨꯒꯤ ꯃꯐꯝ ꯑꯗꯨ ꯁꯐꯥ ꯍꯥꯏꯔꯤꯕ ꯆꯤꯡ ꯑꯗꯨꯒꯤ ꯃꯅꯥꯛꯇꯅꯤ꯫ ꯑꯜꯂꯥꯍꯒꯤ ꯔꯁꯨꯜꯒꯤ ꯄꯣꯛꯄꯒꯤ ꯄꯥꯎ ꯑꯁꯤ ꯑꯕꯗꯨꯜ ꯃꯨꯇꯂꯤꯕꯇ ꯄꯥꯎ ꯑꯁꯤ ꯄꯤꯔꯦ꯫ ꯄꯤꯔ ꯃꯇꯝꯗ, ꯃꯇꯝ ꯑꯗꯨꯗ ꯑꯕꯗꯨꯜ ꯃꯨꯇꯂꯤꯕ ꯑꯁꯤ ꯈꯥꯅꯥ ꯀꯥꯕꯥ ꯑꯗꯨꯒꯤ ꯇꯋꯥꯐ ꯇꯧꯔꯤꯑꯕ꯫ ꯄꯥꯎ ꯑꯁꯤ ꯍꯦꯛ ꯐꯪꯕ ꯃꯇꯝꯗ ꯃꯥꯅ ꯃꯌꯨꯝꯒꯤ ꯃꯥꯏꯀꯩꯗ ꯂꯥꯛꯑꯦ, ꯑꯗꯨꯒ ꯑꯜꯂꯥꯍꯒꯤ ꯔꯁꯨꯜ ꯑꯁꯤꯕꯨ ꯃꯍꯥꯛꯀꯤ ꯇꯝꯄꯥꯛ ꯑꯗꯨ ꯂꯧꯔꯝꯃꯦ꯫ ꯑꯗꯨꯒꯤ ꯃꯇꯝ ꯑꯗꯨꯗ ꯃꯥꯅ ꯍꯥꯏ ꯀꯔꯤꯅ, "ꯃꯁꯤꯒꯤ ꯑꯉꯥꯡ ꯑꯁꯤ ꯑꯉꯛꯄꯅꯤ꯫ ꯃꯍꯥꯛꯅ ꯂꯥꯛꯄ ꯃꯇꯝ ꯁꯖꯗꯥꯒꯤ ꯍꯥꯂꯠꯇ ꯂꯥꯛꯏ, ꯁꯖꯗꯥ ꯇꯧꯔꯒ ꯂꯥꯛꯏ꯫ ꯑꯗꯨꯒ ꯁꯖꯗꯥ ꯇꯧꯕ ꯑꯗꯨꯒꯤ ꯍꯥꯂꯠꯇ ꯂꯥꯛꯑꯒ ꯃꯥ ꯁꯖꯗꯥ ꯑꯗꯨꯒꯤ ꯂꯧꯈꯠꯂꯕ ꯃꯉꯛꯇꯨ ꯊꯥꯡꯂꯛꯑ ꯃꯇꯨꯡꯗ ꯃꯥꯒꯤ ꯈꯨꯗꯣꯝꯕꯤ ꯑꯗꯨꯅ ꯑꯁꯃꯥꯟ ꯑꯁꯤꯒꯤ ꯃꯥꯏꯀꯩꯗ ꯏꯁꯥꯔꯥ ꯇꯧꯏ꯫ ꯑꯗꯨꯒꯤ ꯃꯇꯨꯡꯗ ꯃꯍꯥꯛꯉꯣꯟꯗ ꯀꯥꯕꯥ ꯑꯗꯨꯒꯤ ꯃꯥꯏꯀꯩꯗ ꯄꯨꯔꯒ ꯆꯠꯂꯦ, ꯑꯗꯨꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯕꯨ ꯇꯝꯄꯥꯛꯇ ꯄꯝꯂꯝꯃꯤ꯫ ꯇꯋꯥꯐ ꯇꯧꯔꯝꯃꯦ꯫ ꯐꯤꯔ ꯑꯗꯨꯒ ꯍꯜꯂꯒ ꯂꯥꯛꯑꯦ, ꯑꯗꯨꯒ ꯑꯃꯤꯅꯥꯗ ꯄꯤꯔꯝꯃꯤ꯫ ꯁꯨꯝ ꯇꯧꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯍꯥꯛꯀꯤ ꯃꯈꯨꯠ ꯃꯨꯕꯥꯔꯛ ꯑꯗꯨ ꯈꯨꯗꯣꯝꯕꯤ ꯑꯗꯨ ꯆꯨꯞꯂꯝꯃꯦꯕ ꯑꯜꯂꯥꯍꯒꯤ ꯔꯁꯨꯜ꯫ ꯃꯁꯤꯒꯤ ꯃꯣꯀꯥꯁꯤꯗ ꯁꯩꯇꯥꯟ ꯑꯁꯤ ꯌꯥꯝꯅ ꯂꯥꯎꯔꯝꯃꯤ꯫ ꯀꯔꯤꯒꯤꯗꯃꯛꯇ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯄꯣꯛꯑꯦ, ꯉꯁꯤꯗꯤ ꯑꯐꯕꯒꯤ ꯑꯃꯁꯨꯡ ꯑꯆꯨꯝꯕꯒꯤ ꯂꯝꯕꯤ ꯑꯗꯨ ꯉꯥꯏꯍꯥꯛ ꯃꯍꯥꯛꯀꯤ ꯃꯇꯨꯡꯗ ꯏꯟꯅꯈ꯭ꯔꯅꯤ ꯍꯥꯏꯅ꯫ ꯍꯖꯔꯠ ꯃꯨꯁꯥꯅꯅꯦ ꯃꯍꯥꯛꯀꯤ ꯀꯧꯝꯒꯤ ꯃꯤꯑꯣꯏꯁꯤꯡ ꯕꯅꯤ ꯏꯁꯔꯥꯏꯜꯗ ꯄꯥꯎ ꯄꯤꯔꯝꯂꯕꯅꯤ, ꯀꯔꯤꯅ? ꯅꯈꯣꯏꯒꯤ ꯅꯅꯥꯛꯇ ꯃꯃꯤꯡ ꯆꯠꯄ ꯊꯋꯥꯟꯃꯤꯆꯥꯛ ꯑꯃ ꯂꯩ, ꯃꯗꯨꯅ ꯍꯦꯛ ꯍꯔꯀꯠ ꯇꯧꯔꯛꯄ ꯑꯃꯁꯨꯡ ꯂꯦꯡꯉꯛꯄ ꯃꯇꯝꯗꯣ, ꯃꯗꯨꯒꯤ ꯃꯇꯝ ꯑꯗꯨꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯄꯣꯛꯄꯒꯤ ꯃꯇꯝ ꯑꯃꯁꯨꯡ ꯄꯣꯛꯄꯒꯤ ꯅꯨꯃꯤꯠ ꯍꯥꯏꯕꯗꯨ꯫ ꯃꯁꯤꯒꯤ ꯄꯥꯎ ꯑꯁꯤ ꯕꯅꯤ ꯏꯁꯔꯥꯏꯜꯒꯤ ꯎꯂꯃꯥꯁꯤꯡ ꯑꯗꯨꯅ ꯑꯃꯅ ꯑꯃꯗ ꯄꯤꯅꯔꯝꯃꯤ꯫ ꯑꯗꯨꯒ ꯃꯑꯣꯡ ꯑꯁꯨꯝ ꯇꯧꯗꯨꯅ ꯕꯅꯤ ꯏꯁꯔꯥꯏꯜ ꯑꯗꯨꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯄꯣꯛꯄꯒꯤ ꯃꯇꯝ ꯑꯁꯤ ꯃꯣꯏꯁꯨ ꯈꯪꯉꯤꯕꯅꯦꯕ, ꯑꯂꯥꯃꯠ ꯑꯗꯨ ꯀꯔꯝ ꯀꯥꯟꯗ ꯄꯣꯛꯀꯗꯕꯅꯣ ꯍꯥꯏꯁꯤ ꯅꯕꯤꯁꯤꯡ ꯑꯗꯨꯅ ꯍꯥꯏꯔꯝꯕ ꯑꯗꯨꯅ ꯃꯔꯝ ꯑꯣꯏꯔꯒ꯫ ꯌꯍꯨꯗꯤ ꯑꯥꯂꯤꯝ ꯑꯃ ꯃꯛꯀꯥꯗ ꯂꯩ꯫ ꯃꯍꯥꯛ ꯑꯗꯨꯅ ꯑꯍꯤꯡꯒꯤ ꯃꯇꯝ ꯑꯁꯤꯗꯅꯦ ꯍꯨꯖꯨꯔ ꯁꯜꯂꯜꯂꯥꯍꯨ ꯑꯂꯩꯍꯤ ꯋꯁꯜꯂꯝ ꯄꯣꯛꯄ ꯅꯨꯃꯤꯠ ꯑꯗꯨꯒꯤ ꯑꯍꯤꯡ ꯑꯗꯨꯗ ꯀꯨꯔꯦꯁꯀꯤ ꯃꯖꯂꯤꯁꯇ ꯃꯥꯅ ꯐꯝꯃꯦꯕ꯫ ꯑꯗꯣ ꯃꯍꯥꯛꯅ ꯍꯥꯏ ꯀꯔꯤ ꯍꯥꯏꯅ, "ꯅꯈꯣꯏꯒꯤ ꯅꯅꯥꯛꯇ ꯉꯁꯤ ꯑꯉꯥꯡ ꯑꯃ ꯄꯣꯛꯄ꯭ꯔꯥ?" ꯍꯥꯏꯅ꯫ ꯑꯗꯣ ꯃꯌꯥꯝꯗꯨꯅ ꯍꯥꯏ, "ꯑꯩꯈꯣꯏ ꯈꯪꯗꯦ" ꯍꯥꯏꯅ ꯍꯥꯏ꯫ ꯃꯇꯝ ꯑꯗꯨꯗ ꯌꯍꯨꯗꯤ ꯑꯗꯨꯅ ꯍꯥꯏ, "ꯉꯁꯤ ꯎꯝꯃꯠꯀꯤ ꯑꯔꯣꯏꯕ ꯅꯕꯤ ꯍꯥꯏꯕꯗꯨ ꯄꯣꯛꯈ꯭ꯔꯕꯅꯤ" ꯍꯥꯏꯅ꯫ ꯑꯗꯣ ꯀꯨꯔꯦꯁꯀꯤ ꯃꯤꯑꯣꯏꯁꯤꯡ ꯑꯗꯨꯅ ꯌꯍꯨꯗꯤꯒꯤ ꯋꯥꯐꯝꯁꯤꯡ ꯑꯗꯨ ꯇꯥꯔꯕ ꯃꯇꯨꯡꯗ ꯑꯉꯛꯄ ꯑꯣꯏꯔꯝꯃꯦ ꯃꯛꯀꯥꯋꯥꯂꯥꯒꯤ ꯃꯤꯑꯣꯏꯁꯤꯡ ꯑꯗꯨꯅ꯫ ꯃꯛꯀꯥꯋꯥꯂꯥꯒꯤ ꯃꯤꯑꯣꯏꯁꯤꯡ ꯑꯗꯨ ꯃꯁꯥ ꯃꯁꯥꯒꯤ ꯃꯌꯨꯝꯗ ꯌꯧꯔꯦꯅꯦ꯫ ꯑꯗꯨꯒꯤ ꯃꯇꯨꯡꯗ ꯃꯍꯥꯛꯀꯤ ꯋꯥꯐꯝꯁꯤꯡ ꯑꯃꯅ ꯃꯈꯣꯏꯒꯤ ꯃꯌꯨꯝꯁꯤꯡ ꯑꯐ꯭ꯔꯥꯗꯁꯤꯡ ꯑꯗꯨ ꯇꯥꯛꯂꯝꯃꯦꯕ꯫ ꯍꯖꯔꯠ ꯑꯃꯤꯅꯥ ꯔꯖꯤꯌꯜꯂꯥꯍꯨ ꯇꯥꯂꯥ ꯑꯟꯍꯥꯒꯤ ꯃꯅꯥꯛꯇ ꯃꯗꯨ ꯑꯉꯥꯡ ꯑꯗꯨ ꯑꯣꯏꯔꯝꯃꯤꯕꯅꯦ, ꯄꯥꯎ ꯐꯪꯈ꯭ꯔꯕꯅꯦꯕ ꯄꯣꯛꯈ꯭ꯔꯦ ꯍꯥꯏꯕꯁꯦ꯫ ꯑꯗꯨ ꯃꯌꯥꯝꯁꯤꯡ ꯑꯗꯨꯅ ꯄꯥꯎ ꯐꯪꯕ ꯃꯇꯝꯗ ꯃꯤꯑꯣꯏꯁꯤꯡ ꯑꯗꯨ ꯃꯈꯣꯏꯒꯤ ꯁꯥꯠꯇ ꯍꯖꯔꯠ ꯑꯃꯤꯅꯥꯒꯤ ꯃꯌꯨꯝꯒꯤ ꯃꯄꯥꯟꯗ ꯂꯥꯛꯂꯝꯃꯦꯕ꯫ ꯑꯗꯣ ꯑꯜꯂꯥꯍꯒꯤ ꯔꯁꯨꯜ ꯑꯉꯥꯡ ꯃꯆꯥ ꯑꯗꯨ ꯎꯅꯤꯡꯉꯥꯏꯗꯃꯛꯇꯅꯤ ꯍꯥꯏꯅ ꯃꯌꯥꯝꯁꯤꯡ ꯑꯗꯨꯅ ꯔꯤꯀ꯭ꯋꯦꯁ ꯇꯧꯏ꯫ ꯃꯇꯝ ꯑꯗꯨꯅ ꯌꯍꯨꯗꯤ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯐꯤꯗꯨ ꯂꯧꯊꯣꯛꯑꯒ ꯃꯍꯔꯦ ꯅꯕꯨꯋꯠ, ꯅꯕꯤꯅꯤ ꯍꯥꯏꯕꯒꯤ ꯃꯍꯔ ꯑꯗꯨ ꯎꯕ ꯃꯇꯝꯗ ꯎꯔꯦꯅꯦ ꯐꯧꯔꯟ ꯍꯦꯛꯇ꯫ ꯑꯗꯨ ꯉꯥꯎꯈ꯭ꯔꯦꯕ꯫ ꯑꯗꯨ ꯋꯥꯟꯊꯈ꯭ꯔꯃꯦ, ꯃꯥ ꯑꯁꯤ ꯋꯥꯟꯊꯔ ꯇꯥꯔꯝꯃꯦꯕ ꯑꯗꯨ ꯎꯕ ꯃꯇꯝꯗ꯫ ꯑꯗꯨ ꯃꯍꯥꯛ ꯑꯗꯨꯅ ꯃꯤꯀꯞ ꯊꯣꯛꯂꯛꯑꯦ ꯑꯃꯁꯨꯡ ꯒ꯭ꯌꯥꯟ ꯇꯥꯔꯛꯑꯦꯅꯦ꯫ ꯃꯤꯑꯣꯏꯕꯁꯤꯡꯗ ꯍꯪꯂꯝꯃꯤ ꯀꯩꯅꯣ, "ꯅꯪ ꯀꯔꯤ ꯇꯧꯈ꯭ꯔꯕꯅꯣ ꯑꯗꯨ ꯋꯥꯟꯊꯔꯤꯗꯣ?" ꯍꯥꯏꯅ꯫ ꯑꯗꯣ ꯃꯍꯥꯛꯅ ꯍꯥꯏ ꯀꯩꯅꯣ, "ꯑꯩ ꯃꯁꯤꯒꯤ ꯑꯋꯥꯕ ꯑꯁꯤꯅ ꯑꯩꯕꯨ ꯋꯥꯟꯊꯈꯤꯕꯅꯤ꯫ ꯑꯩꯒꯤ ꯈꯨꯡꯒꯪꯒꯤ ꯃꯤꯑꯣꯏꯁꯤꯡꯗ ꯅꯕꯨꯋꯠ ꯐꯪꯒꯗꯕ ꯑꯁꯤ ꯄꯨꯝꯂꯣꯏ ꯂꯣꯏꯔꯦꯀꯣ" ꯍꯥꯏꯅ꯫ ꯍꯥꯏꯕꯗꯤ ꯑꯜꯂꯥꯍꯅ ꯖꯤꯇꯅꯦ ꯕꯤ ꯅꯕꯤ ꯊꯥꯔꯛꯈ꯭ꯔꯤꯕꯁꯤꯡ ꯕꯅꯤ ꯏꯁꯔꯥꯏꯜꯒꯤ ꯃꯤꯑꯣꯏꯁꯤꯡ ꯊꯥꯔꯛꯏꯕꯅꯦꯕ꯫ ꯑꯔꯣꯏꯕꯗ ꯀꯨꯔꯦꯁꯀꯤ ꯃꯤꯑꯣꯏꯁꯤꯡꯗ ꯑꯜꯂꯥꯍꯒꯤ ꯔꯁꯨꯜ ꯊꯥꯔꯛꯈꯤꯕꯅꯦꯕ꯫ ꯑꯗꯣ ꯑꯩꯈꯣꯏꯒꯤ ꯏꯅꯥꯛꯇ ꯅꯕꯤꯒꯤ ꯅꯕꯨꯋꯠ ꯐꯪꯒꯗꯕꯁꯤ ꯂꯣꯏꯔꯦꯀꯣ ꯍꯥꯏꯕꯁꯤ ꯃꯥꯅ ꯈꯜꯂꯒ ꯋꯥꯔꯝꯂꯤꯕꯅꯦꯕ꯫ ꯃꯍꯥꯛꯅ ꯑꯜꯂꯥꯍꯒꯤ ꯀꯁꯝ ꯆꯥꯔꯒ ꯍꯥꯏꯈꯤ, "ꯃꯁꯤꯒꯤ ꯑꯉꯥꯡ ꯑꯁꯦ ꯌꯥꯝꯅ ꯃꯇꯤꯛ ꯃꯒꯨꯟ ꯂꯩꯕ ꯑꯉꯥꯡ ꯑꯣꯏꯒꯅꯤ꯫ ꯃꯍꯥꯛꯀꯤ ꯈꯨꯡꯒꯪ ꯅꯨꯃꯤꯠ ꯊꯣꯛꯐꯝ ꯇꯥꯐꯝ ꯐꯥꯎꯗ ꯃꯍꯥꯛꯀꯤ ꯗꯤꯜ ꯑꯃꯁꯨꯡ ꯃꯍꯥꯛꯀꯤ ꯋꯥ ꯂꯣꯏ ꯆꯠꯀꯅꯤ ꯑꯃꯁꯨꯡ ꯇꯥꯒꯅꯤ ꯁꯤꯅꯤ ꯍꯥꯏꯁꯦ꯫ ꯑꯗꯨꯒ ꯃꯨꯜꯀꯤ ꯁꯥꯝꯗꯒꯤ ꯌꯍꯨꯗꯤ ꯑꯃ ꯀꯔꯤꯒꯨꯝꯕ ꯊꯕꯛ ꯑꯃꯒꯤꯗꯃꯛꯇꯅꯦ ꯃꯍꯥꯛꯅ ꯃꯛꯀꯥꯗ ꯂꯥꯛꯄ ꯃꯇꯝꯗ ꯃꯛꯀꯥꯒꯤ ꯃꯤꯑꯣꯏꯁꯤꯡ ꯑꯗꯨꯅ ꯃꯥꯅ ꯎꯅꯕ ꯑꯃꯁꯨꯡ ꯊꯦꯡꯅꯕ ꯃꯇꯝꯗ ꯃꯍꯥꯛꯅ ꯍꯥꯏꯌꯦꯕ ꯌꯍꯨꯗꯤ ꯑꯗꯨꯅ, "ꯏꯀꯨꯏ ꯀꯨꯏꯗꯅꯅꯦ ꯃꯁꯤꯒꯤ ꯅꯈꯣꯏꯒꯤ ꯅꯅꯥꯛꯇꯅꯦ ꯑꯉꯥꯡ ꯑꯃ ꯄꯣꯛꯑꯒꯅꯤ꯫ ꯃꯍꯥꯛ ꯑꯗꯨ ꯄꯨꯔꯥ ꯑꯔꯕ ꯑꯁꯤꯒꯤ ꯃꯤꯑꯣꯏ ꯈꯨꯗꯤꯡꯃꯛ ꯃꯍꯥꯛꯀꯤ ꯂꯝꯕꯤꯗ ꯆꯠꯀꯅꯤ꯫ ꯃꯍꯥꯛꯀꯤ ꯃꯃꯥꯡꯗ ꯐꯠꯇꯕ ꯃꯤ ꯈꯨꯗꯤꯡꯃꯛ ꯂꯣꯏꯅꯃꯛ ꯏꯀꯥꯏꯕ ꯑꯃꯁꯨꯡ ꯃꯥꯏꯊꯤꯕ ꯑꯣꯏꯒꯅꯦꯕ꯫ ꯑꯔꯕ ꯑꯃꯁꯨꯡ ꯑꯔꯕ ꯅꯠꯇꯕ ꯈꯨꯡꯒꯪ ꯈꯨꯗꯤꯡꯃꯛꯀꯤ ꯃꯇꯨꯡ ꯂꯣꯏꯅ ꯏꯟꯒꯅꯤ꯫ ꯃꯇꯝ ꯑꯗꯨꯗ ꯃꯤꯑꯣꯏ ꯈꯨꯗꯤꯡꯃꯛ ꯃꯥꯏ ꯄꯥꯛꯄ ꯑꯣꯏꯒꯅꯤ꯫ ꯃꯍꯥꯛ ꯅꯕꯤꯅꯤ ꯍꯥꯏꯕꯒꯤ ꯅꯄꯣꯠ ꯑꯁꯤ ꯑꯦꯂꯥꯟ ꯇꯧꯔꯛꯄ ꯃꯇꯝꯗ ꯃꯍꯥꯛꯀꯤ ꯇꯨꯡ ꯏꯟꯕ ꯃꯤꯑꯣꯏꯁꯤꯡ ꯑꯗꯨ ꯃꯥꯏ ꯄꯥꯛꯄ ꯑꯃꯁꯨꯡ ꯄꯟꯊꯨꯡ ꯐꯪꯕ ꯉꯝꯒꯅꯤ꯫ ꯃꯍꯥꯛꯀꯤ ꯇꯨꯡ ꯏꯟꯍꯧꯗꯕ ꯃꯤꯑꯣꯏꯁꯤꯡ ꯑꯗꯨ ꯃꯥꯏꯊꯤꯕ ꯑꯃꯁꯨꯡ ꯄꯟꯊꯨꯡ ꯐꯪꯗꯕ ꯃꯤ ꯑꯣꯏꯒꯅꯦꯕ꯫ ꯃꯇꯝ ꯑꯗꯨꯗ ꯃꯍꯥꯛꯅ ꯅꯕꯨꯋꯠꯀꯤ ꯑꯦꯂꯥꯟ ꯇꯧꯔꯛꯄ ꯃꯇꯝꯗ ꯃꯍꯥꯛꯀ ꯌꯦꯛꯅꯕ ꯃꯤꯁꯦ ꯑꯗꯨꯛꯀꯤ ꯃꯇꯤꯛ ꯑꯣꯏꯔꯛꯀꯅꯤ꯫ ꯀꯌꯥꯒꯤ ꯃꯇꯤꯛ ꯌꯦꯛꯅꯒꯅꯤ ꯍꯥꯏꯕ ꯃꯇꯝꯗ ꯃꯍꯥꯛꯉꯣꯟꯗ ꯌꯦꯛꯅꯈꯤꯕ ꯑꯗꯨꯒꯨꯝꯅ ꯀꯅꯥꯒꯨꯝꯕ ꯑꯃꯐꯥꯎꯗꯤ ꯌꯦꯛꯅꯈꯤꯕ ꯑꯣꯏꯔꯣꯏ ꯁꯤꯅꯤ ꯍꯥꯏꯁꯦ꯫ ꯃꯍꯥꯛꯉꯣꯟꯗ ꯗꯨꯁꯃꯟ ꯑꯗꯨꯛꯀꯤ ꯃꯇꯤꯛ ꯇꯧꯔꯛꯀꯅꯤ, ꯖꯩꯁꯦ ꯀꯤ ꯃꯍꯥꯛꯉꯣꯟꯗ ꯇꯧꯈꯤꯕ ꯑꯗꯨꯒꯨꯝꯅ ꯀꯅꯥꯒꯨꯝꯕ ꯑꯃꯐꯥꯎꯕ ꯗꯨꯁꯃꯟ ꯇꯧꯔꯛꯑꯣꯏ ꯁꯤꯅꯤ ꯍꯥꯏꯁꯦ꯫ ꯑꯜꯂꯥꯍꯒꯤ ꯔꯁꯨꯜ ꯄꯣꯛꯂꯛꯄ ꯃꯇꯝꯗ ꯃꯥꯒꯤ ꯌꯦꯛꯅꯕ ꯑꯃꯁꯨꯡ ꯗꯨꯁꯃꯟ ꯑꯗꯨꯛꯀꯤ ꯃꯇꯤꯛ ꯂꯩꯒꯅꯤ ꯍꯥꯏꯕꯁꯤ ꯌꯍꯨꯗꯤ ꯑꯗꯨꯅ ꯍꯥꯏꯔꯝꯂꯕꯅꯦꯕ꯫ ꯑꯗꯣ ꯌꯍꯨꯗꯤ ꯑꯗꯨꯅ ꯑꯗꯨ ꯑꯉꯥꯡ ꯑꯗꯨꯒꯤ ꯃꯇꯥꯡ ꯑꯗꯨꯗ ꯍꯪꯉꯤꯕꯅꯦꯕ ꯃꯌꯥꯝꯁꯤꯡꯗ, ꯑꯉꯥꯡ ꯑꯗꯨ ꯄꯣꯛꯈ꯭ꯔꯕ ꯍꯥꯏꯅ꯫ ꯑꯗꯣ ꯑꯔꯣꯏꯕꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗ ꯂꯥꯛꯑꯕ ꯃꯇꯝꯗ ꯑꯕꯗꯨꯜ ꯃꯨꯇꯂꯤꯕ ꯃꯥꯒꯤ ꯒꯍꯔꯗ ꯗꯒꯤ ꯊꯣꯛꯂꯛꯑꯒꯅꯦ, ꯑꯗꯨꯒꯤ ꯌꯍꯨꯗꯤ ꯑꯗꯨ ꯑꯜꯂꯥꯍꯒꯤ ꯔꯁꯨꯜ ꯄꯣꯛꯂꯛꯑꯕꯒꯤ ꯃꯇꯨꯡ ꯑꯗꯨꯗ ꯌꯍꯨꯗꯤ ꯑꯗꯨꯒꯤ ꯋꯥꯐꯝ ꯃꯅꯥꯛ ꯑꯗꯨꯗ ꯑꯕꯗꯨꯜ ꯃꯨꯇꯂꯤꯕ ꯑꯗꯨꯅ ꯆꯠꯂꯦ꯫ ꯑꯗꯨꯒ ꯃꯍꯥꯛꯀꯤ ꯑꯕꯥꯗꯠ ꯈꯥꯅꯥ ꯑꯗꯨꯒꯤ ꯊꯣꯡ ꯑꯗꯨꯒꯤ ꯃꯄꯥ ꯑꯗꯨ ꯌꯧꯔꯒ ꯃꯍꯥꯛꯅ ꯑꯋꯥꯖ ꯄꯤꯔꯒ ꯃꯉꯣꯟꯗ ꯍꯪꯂꯝꯃꯤ, ꯀꯔꯤꯅꯣ, "ꯅꯪ ꯀꯅꯥꯅꯣ?" ꯍꯥꯏꯅ꯫ ꯑꯕꯗꯨꯜ ꯃꯨꯇꯂꯤꯕꯅ "ꯑꯩꯅꯤ" ꯍꯥꯏꯅ ꯍꯥꯏꯔꯦ꯫ ꯑꯗꯨꯒ ꯃꯍꯥꯛꯅ ꯍꯥꯏꯔꯝꯃꯤ, "ꯑꯩ ꯑꯕꯗꯨꯜ ꯃꯨꯇꯂꯤꯕꯅꯤ, ꯅꯪꯅꯅꯦ ꯑꯉꯥꯡ ꯑꯃꯒꯤ ꯃꯔꯝꯗ ꯍꯥꯏꯕꯗꯨ, ꯑꯗꯨꯒꯤ ꯑꯉꯥꯡ ꯑꯗꯨꯒꯤ ꯃꯔꯝꯗ ꯀꯔꯤ ꯈꯕꯔ ꯂꯩꯕꯅꯣ, ꯀꯝ ꯇꯧꯕꯅꯣ ꯍꯥꯏꯅ ꯍꯪꯒꯦ ꯍꯥꯏꯅ ꯂꯥꯛꯄꯅꯦ" ꯍꯥꯏ꯫ "ꯑꯁꯦꯡꯕ ꯑꯗꯨꯒꯤ ꯑꯉꯥꯡ ꯑꯗꯨ ꯄꯣꯛꯈ꯭ꯔꯦ꯫ ꯃꯍꯥꯛꯀꯤ ꯃꯔꯝꯗ ꯑꯩꯅ ꯅꯪꯉꯣꯟꯗ ꯍꯥꯏꯈ꯭ꯔꯕꯅꯤ꯫ ꯃꯍꯥꯛ ꯑꯗꯨ ꯄꯣꯛꯄ ꯃꯇꯝ ꯑꯗꯨꯗ ꯊꯋꯥꯟꯃꯤꯆꯥꯛ ꯑꯃ ꯊꯣꯛꯂꯛꯀꯅꯤ ꯍꯥꯏꯕꯗꯣ, ꯑꯗꯨꯒꯤ ꯊꯋꯥꯟꯃꯤꯆꯥꯛ ꯑꯗꯨ ꯊꯣꯛꯂꯛꯈ꯭ꯔꯕꯅꯤ, ꯑꯩ ꯎꯍꯧꯔꯦ" ꯁꯤꯅꯤ ꯍꯥꯏꯁꯦ꯫ ꯑꯕꯗꯨꯜ ꯃꯨꯇꯂꯤꯕ ꯑꯃꯁꯨꯡ ꯌꯍꯨꯗꯤ ꯑꯗꯨꯒ ꯋꯥꯔꯤ ꯁꯥꯟꯅꯔꯕ ꯃꯇꯝ ꯑꯗꯨꯗ ꯌꯍꯨꯗꯤ ꯑꯗꯨꯅ ꯑꯕꯗꯨꯜ ꯃꯨꯇꯂꯤꯕꯇ ꯍꯥꯏꯈꯤ ꯀꯔꯤꯅ, "ꯍꯦ ꯑꯕꯗꯨꯜ ꯃꯨꯇꯂꯤꯕ, ꯅꯪꯅ ꯅꯪꯒꯤ ꯅꯆꯥ ꯑꯗꯣ ꯑꯗꯨꯒꯤ ꯃꯔꯝꯗꯅꯦ ꯅꯪ ꯃꯤꯉꯣꯟꯗ ꯍꯥꯏꯗꯣꯛꯀꯅꯨ, ꯅꯪ ꯅꯆꯤꯟ ꯃꯦꯟꯁꯤꯜꯂꯨ" ꯁꯤꯅꯤ ꯍꯥꯏꯁꯦ꯫ ꯃꯔꯝꯗꯤ ꯃꯍꯥꯛꯉꯣꯟꯗꯅꯦ ꯑꯗꯨꯛꯀꯤ ꯃꯇꯤꯛ ꯌꯥꯝꯅ ꯀꯜꯂꯛꯄ ꯑꯃꯁꯨꯡ ꯃꯤꯍꯧꯕ ꯑꯣꯏꯔꯛꯀꯅꯤ꯫ ꯃꯍꯥꯛꯄꯨ ꯃꯥꯡꯍꯟꯅꯕ ꯃꯥꯏꯀꯩ ꯃꯥꯏꯀꯩ ꯈꯨꯗꯤꯡꯃꯛꯇ ꯌꯦꯛꯅꯕ ꯗꯨꯁꯃꯟ ꯂꯩꯔꯛꯀꯅꯤ꯫ ꯑꯗꯨꯅ ꯃꯔꯝ ꯑꯣꯏꯔꯒ ꯅꯪ ꯅꯪꯒꯤ ꯅꯁꯨ ꯑꯗꯨꯒꯤ, ꯅꯆꯥ ꯑꯗꯨꯒꯤ ꯃꯔꯝꯗ ꯅꯪ ꯃꯤꯉꯣꯟꯗ ꯍꯥꯏꯗꯣꯛꯀꯅꯨ, ꯇꯨꯃꯤꯟꯅ ꯂꯩꯌꯨ ꯍꯥꯏꯅ ꯍꯥꯏꯈꯤꯑꯕ꯫ ꯑꯗꯨꯒꯤ ꯃꯇꯨꯡ ꯑꯗꯨꯗ ꯑꯕꯗꯨꯜ ꯃꯨꯇꯂꯤꯕꯅ ꯍꯪꯈꯤ ꯀꯔꯤ ꯍꯥꯏꯅ, "ꯑꯉꯥꯡ ꯑꯗꯨ ꯆꯍꯤ ꯀꯌꯥꯃꯨꯛꯇꯤ ꯄꯨꯟꯁꯤꯒꯅꯤ ꯗꯨꯅꯤꯌꯥꯗ?" ꯍꯥꯏꯅ꯫ ꯑꯗꯨꯒ ꯌꯍꯨꯗꯤ ꯑꯥꯂꯤꯝ ꯑꯗꯨꯅ ꯍꯥꯏꯔꯛꯈꯤ, ꯃꯥꯒꯤ ꯄꯥꯎꯈꯨꯝ ꯑꯗꯨꯗ, "ꯑꯉꯥꯡ ꯑꯗꯨ ꯆꯍꯤ 63 ꯅꯠꯇ꯭ꯔꯒꯅ 61ꯒꯤ ꯄꯨꯟꯁꯤ ꯑꯗꯨꯝ ꯑꯣꯏꯒꯅꯤ, ꯑꯃꯁꯨꯡ ꯃꯍꯥꯛꯀꯤ ꯎꯝꯃꯠꯁꯤꯡ ꯑꯗꯨꯁꯨ, ꯃꯍꯥꯛꯀꯤ ꯇꯨꯡ ꯏꯟꯕ ꯃꯤꯑꯣꯏꯁꯤꯡ ꯑꯗꯨꯁꯨ ꯃꯁꯤꯒꯤ ꯄꯨꯟꯁꯤ ꯑꯁꯤꯅ ꯑꯔꯣꯏꯕ ꯑꯣꯏꯒꯅꯤ, ꯁꯤꯗꯒꯤ ꯊꯣꯏꯗꯣꯛꯅ ꯍꯦꯟꯅ ꯁꯥꯡꯉꯣꯏ ꯍꯥꯏꯅ ꯍꯥꯏꯔꯝꯂꯦꯕ꯫ ꯑꯣꯏꯁꯨ ꯑꯣꯏꯔꯤꯕꯁꯤꯅꯤ, ꯑꯩꯈꯣꯏ ꯃꯤꯑꯣꯏꯕ, ꯑꯩꯈꯣꯏꯒꯤ ꯑꯜꯂꯥꯍꯒꯤ ꯔꯁꯨꯜꯒꯤ ꯎꯝꯃꯠ, ꯑꯩꯈꯣꯏꯅ ꯃꯍꯥꯛꯀꯤ ꯆꯍꯤꯗꯒꯤ ꯊꯣꯏꯗꯣꯛꯅ ꯍꯦꯟꯅ ꯁꯥꯡꯗꯕ ꯑꯗꯨꯝ ꯁꯤꯒꯤ ꯃꯑꯣꯡꯗ ꯑꯗꯨꯃꯛ ꯂꯣꯏꯒꯗꯧꯔꯕꯅꯤ, ꯂꯣꯏꯁꯨ ꯂꯣꯏꯔꯤꯕꯅꯤ꯫ ꯑꯕꯗꯨꯜ ꯃꯨꯇꯂꯤꯕꯅ ꯌꯍꯨꯗꯤ ꯑꯗꯨꯅ ꯍꯥꯏꯔꯛꯏꯕ ꯋꯥꯐꯝꯁꯤꯡ ꯑꯗꯨ ꯂꯣꯏꯅꯃꯛ ꯃꯥꯒꯤ ꯃꯁꯨ ꯑꯣꯏꯗꯧꯔꯕ ꯊꯦꯡꯅꯕ ꯑꯃꯁꯨꯡ ꯎꯕ ꯃꯇꯝꯗ ꯆꯨꯝꯃꯦꯕ꯫ ꯃꯗꯩꯗ ꯑꯕꯗꯨꯜ ꯃꯨꯇꯂꯤꯕꯁꯤ ꯌꯥꯝꯅꯁꯨ ꯅꯨꯡꯉꯥꯏꯔꯝꯗꯦ, ꯑꯗꯨꯒ ꯃꯤꯑꯣꯏꯕꯁꯤꯡꯗ ꯄꯥꯎ ꯍꯥꯏꯔꯝꯗꯦ꯫ ꯑꯗꯨꯒꯤ ꯃꯇꯨꯡꯗ ꯑꯕꯗꯨꯜ ꯃꯨꯇꯂꯤꯕꯅ ꯅꯨꯃꯤꯠ 7ꯅꯤ ꯁꯨꯕ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯀꯤꯀꯥ ꯇꯧꯕꯤꯔꯦ꯫ ꯑꯗꯨꯒ ꯑꯕꯗꯨꯜ ꯃꯨꯇꯂꯤꯕ ꯑꯗꯨꯅ ꯑꯜꯂꯥꯍꯒꯤ ꯔꯁꯨꯜꯒꯤ ꯃꯃꯤꯡ ꯑꯗꯨ ꯃꯨꯍꯝꯃꯗ ꯍꯥꯏꯅ ꯊꯣꯜꯂꯦꯅꯦ꯫ ꯑꯗꯣ ꯃꯨꯍꯝꯃꯗ ꯍꯥꯏꯕ ꯃꯃꯤꯡꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯃꯥꯡꯗ ꯀꯅꯥꯒꯨꯝꯕ ꯄ꯭ꯔꯤꯊꯤꯕꯤꯗ ꯃꯤ ꯑꯜꯂꯥꯍꯅ ꯊꯥꯈꯤꯕ ꯃꯤ ꯑꯃꯐꯥꯎꯅ ꯊꯣꯟꯗ꯭ꯔꯤꯕ, ꯑꯜꯂꯥꯍ ꯈꯛꯅ ꯑꯜꯂꯥꯍ ꯃꯨꯍꯝꯃꯗꯀꯤꯗꯃꯛꯇ ꯈꯥꯛꯑꯒ ꯊꯝꯕ ꯃꯃꯤꯡ ꯑꯃꯅꯦꯕ꯫ ꯑꯗꯣ ꯑꯕꯗꯨꯜ ꯃꯨꯇꯂꯤꯕꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯀꯤꯀꯥ ꯇꯧꯕ ꯃꯇꯝꯗ ꯃꯥꯒꯤ ꯃꯃꯤꯡ ꯃꯨꯍꯝꯃꯗ ꯍꯥꯏꯅ ꯊꯣꯜꯂꯦ꯫ ꯃꯨꯍꯝꯃꯗ ꯍꯥꯏꯅ ꯊꯣꯟꯕ ꯃꯇꯝꯗ ꯑꯔꯕꯀꯤ ꯃꯤꯑꯣꯏꯁꯤꯡ ꯑꯗꯨꯅ ꯑꯕꯗꯨꯜ ꯃꯨꯇꯂꯤꯕꯇ ꯍꯪꯉꯤ, "ꯀꯔꯤ ꯃꯃꯤꯡꯅꯣ ꯅꯍꯥꯛꯅ ꯊꯣꯜꯂꯤꯕꯁꯤ? ꯃꯁꯤ ꯃꯃꯤꯡꯁꯦ ꯑꯉꯛꯄ ꯑꯃ ꯑꯣꯏ, ꯃꯔꯝꯗꯤ ꯑꯩꯈꯣꯏꯒꯤ ꯏꯄꯥ ꯏꯄꯨꯁꯤꯡꯒꯤ ꯃꯃꯤꯡꯗ ꯂꯣꯏꯅ ꯊꯣꯟꯅꯔꯛꯏꯕꯅꯤ, ꯑꯗꯨ ꯅꯪꯅ ꯅꯪꯒꯤ ꯅꯁꯨ ꯑꯗꯨꯒꯤ ꯃꯄꯥꯒꯤ ꯃꯃꯤꯡ ꯑꯗꯨ ꯂꯧꯊꯔꯒ, ꯃꯄꯨꯊꯧꯒꯤ ꯃꯃꯤꯡꯗ ꯂꯧꯊꯔꯒ, ꯃꯗꯨꯗꯩ ꯆꯥꯅ ꯆꯨꯅꯕ ꯑꯃ ꯊꯣꯟꯕꯒꯤ ꯃꯍꯨꯠꯇ ꯃꯨꯍꯝꯃꯗ ꯍꯥꯏꯅ ꯊꯣꯜꯂꯤꯁꯦ, ꯑꯃꯨꯛꯇꯁꯨ ꯑꯩꯈꯣꯏ ꯁꯤ ꯃꯃꯤꯡꯁꯤ ꯇꯥꯗ꯭ꯔꯤ, ꯑꯃꯨꯛꯇꯁꯨ ꯑꯩꯈꯣꯏ ꯀꯔꯤꯅꯣ ꯍꯥꯏꯕ ꯄꯣꯠꯇꯨ ꯈꯪꯗꯦ, ꯉꯁꯤꯗꯤ ꯀꯅꯥꯝꯇꯁꯨ ꯊꯣꯟꯅꯗ꯭ꯔꯤ, ꯀꯔꯤꯒꯤꯅꯣ ꯊꯣꯜꯂꯤꯕꯅꯣ?" ꯍꯥꯏꯅ ꯑꯔꯕꯀꯤ ꯃꯤꯑꯣꯏꯁꯤꯡꯅ ꯍꯪꯉꯦꯕ꯫ ꯑꯕꯗꯨꯜ ꯃꯨꯇꯂꯤꯕ ꯑꯗꯨ ꯑꯩꯈꯣꯏꯒꯤ ꯋꯥꯐꯝꯁꯤꯡ ꯑꯗꯨ ꯇꯥꯔꯒ ꯃꯍꯥꯛꯅ ꯄꯥꯎꯈꯨꯝ ꯄꯤꯔꯝꯃꯤ, "ꯑꯩꯒꯤ ꯑꯄꯥꯝꯕꯗꯤ ꯁꯤꯅꯤ, ꯑꯁꯃꯥꯟꯗꯁꯨ ꯑꯜꯂꯥꯍ ꯇꯥꯂꯥꯅ ꯃꯁꯤꯒꯤ ꯑꯉꯥꯡ ꯑꯁꯤꯒꯤ ꯃꯇꯤꯛ ꯃꯒꯨꯟ ꯊꯥꯒꯠꯄ, ꯖꯃꯤꯟ ꯑꯁꯤꯒꯤ ꯃꯊꯛꯇꯁꯨ ꯃꯤꯑꯣꯏꯕꯁꯤꯡꯅ ꯃꯍꯥꯛꯀꯤ ꯃꯇꯤꯛ ꯃꯒꯨꯟ ꯊꯥꯒꯠꯄꯁꯦ ꯑꯩ ꯄꯥꯝꯃꯤ" ꯍꯥꯏꯅ ꯍꯥꯏꯈꯤꯑꯕ꯫ ꯃꯨꯍꯝꯃꯗ ꯍꯥꯏꯔꯤꯕ ꯑꯁꯤꯒꯤ ꯑꯥꯔꯊꯗꯤ ꯌꯥꯝꯅ ꯃꯇꯤꯛ ꯃꯒꯨꯟ ꯊꯥꯒꯠꯄ ꯑꯗꯨꯕꯨ ꯀꯧꯋꯦꯕ꯫ ꯃꯑꯣꯡ ꯑꯁꯨꯝ ꯇꯧꯗꯅ ꯃꯥꯒꯤ ꯃꯃꯥ ꯑꯃꯤꯅꯥ ꯑꯗꯨꯒꯤ ꯃꯥꯏꯀꯩꯗꯒꯤ ꯑꯜꯂꯥꯍꯒꯤ ꯔꯁꯨꯜꯒꯤ ꯃꯃꯤꯡ ꯑꯍꯃꯗ ꯍꯥꯏꯅ ꯊꯣꯟꯕꯤꯔꯦ꯫ ꯑꯍꯃꯗ ꯍꯥꯏꯔꯤꯕ ꯃꯃꯤꯡ ꯑꯁꯤꯁꯨ ꯉꯁꯤꯒꯤ ꯃꯃꯥꯡꯗꯒꯤ ꯀꯅꯥꯒꯨꯝꯕ ꯑꯃꯐꯥꯎꯅ ꯊꯣꯟꯈꯤꯗ꯭ꯔꯤꯕ ꯑꯃꯁꯨꯡ ꯀꯧꯈꯤꯗꯕ ꯃꯃꯤꯡꯅꯦꯕ꯫ ꯃꯨꯍꯝꯃꯗ ꯍꯥꯏꯕ ꯑꯃꯁꯨꯡ ꯑꯍꯃꯗ ꯍꯥꯏꯁꯤ ꯑꯜꯂꯥꯍꯒꯤ ꯔꯁꯨꯜꯒꯤ ꯈꯥꯁ ꯑꯀꯛꯅꯕ ꯃꯃꯤꯡ ꯑꯃꯅꯦꯕ꯫ ꯀꯨꯔꯥꯟꯗꯅ ꯃꯨꯍꯝꯃꯗ ꯍꯥꯏꯅ ꯂꯥꯛꯏ, ꯇꯧꯔꯥꯠꯇꯅ ꯃꯃꯥꯡꯗ ꯂꯥꯛꯈꯤꯕ ꯅꯕꯤꯁꯤꯡ ꯑꯗꯨꯒꯤ ꯂꯥꯏꯔꯤꯛ ꯑꯗꯨꯗ ꯑꯜꯂꯥꯍꯒꯤ ꯅꯕꯤꯒꯤ ꯃꯃꯤꯡꯁꯤ ꯑꯍꯃꯗ ꯍꯥꯏꯅ ꯖꯤꯀꯔ ꯇꯧꯔꯒ ꯌꯥꯎꯏ ꯍꯥꯏꯅ ꯍꯥꯏꯕꯤꯔꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯕꯨ ꯃꯍꯥꯛꯀꯤ ꯃꯃꯥꯅ ꯅꯨꯃꯤꯠ 9ꯅꯤ ꯈꯛꯇꯪ ꯁꯪꯒꯣꯝ ꯄꯤꯊꯛꯑꯦ꯫ ꯑꯗꯨꯒꯤ ꯃꯇꯨꯡꯗ ꯁꯨꯕꯤꯌꯥꯅ ꯑꯃꯨꯛ ꯄꯤꯊꯛꯄꯤꯔꯝꯃꯤ꯫ ꯐꯤꯔ ꯑꯗꯨꯒꯤ ꯃꯇꯨꯡꯗ ꯁꯪꯒꯣꯝ ꯄꯤꯊꯛꯄꯤ ꯂꯥꯛꯄꯤ ꯅꯨꯄꯤꯁꯤꯡ ꯍꯖꯔꯠ ꯍꯂꯤꯃꯥ ꯁꯥꯗꯤꯌꯥꯒꯤ ꯃꯅꯥꯛꯇ ꯆꯠꯂꯒ ꯃꯍꯥꯛ ꯃꯕꯨꯛ ꯊꯛꯈꯤꯕꯅꯦꯕ꯫ ꯑꯔꯕ ꯑꯗꯨꯒꯤ ꯆꯠꯅꯕꯤ ꯑꯣꯏꯔꯝꯃꯤ, ꯀꯔꯤꯅꯣ ꯍꯥꯏꯕ ꯃꯇꯝꯗ ꯒꯥꯎꯗ ꯂꯩꯕ ꯃꯤꯑꯣꯏꯁꯤꯡ ꯑꯁꯤꯅ ꯃꯛꯀꯥꯗ ꯂꯥꯛꯑꯅꯤ, ꯑꯗꯨꯒ ꯁꯍꯔ ꯑꯗꯨꯗ ꯂꯥꯛꯑꯒ ꯑꯉꯥꯡ ꯄꯣꯛꯄ ꯃꯤꯁꯤꯡ ꯑꯗꯨꯕꯨ ꯊꯤꯔꯦ, ꯑꯗꯨꯗꯨꯒ ꯑꯉꯥꯡꯁꯤꯡ ꯑꯗꯨꯒꯤ ꯃꯕꯨꯛꯇꯨ ꯄꯤꯊꯛꯑꯦ, ꯑꯗꯨꯒ ꯄꯤꯊꯛꯑꯕꯒꯤ ꯃꯇꯨꯡꯗ ꯃꯗꯨꯗꯒꯤ ꯄꯩꯁꯥ ꯐꯪꯕ ꯑꯃꯁꯨꯡ ꯂꯧꯅꯕꯁꯤ ꯌꯥꯝꯅ ꯃꯇꯝ ꯑꯗꯨ ꯆꯠꯅꯔꯝꯃꯦꯕ꯫ ꯅꯣꯡꯃ ꯒꯥꯎꯗꯒꯤ ꯃꯤꯑꯣꯏ ꯀꯌꯥ ꯑꯃꯔꯣꯝ ꯂꯥꯛꯂꯦ ꯃꯛꯀꯥꯒꯤ ꯃꯥꯏꯀꯩꯗ, ꯑꯗꯨꯒ ꯑꯉꯥꯡ ꯎꯅꯕ ꯑꯃꯁꯨꯡ ꯑꯉꯥꯡ ꯄꯣꯛꯈꯤꯕ ꯃꯤꯁꯤꯡ ꯑꯗꯨꯒꯤ ꯃꯈꯣꯏꯅ ꯃꯕꯨꯛꯇꯨ ꯄꯤꯊꯛꯄꯤꯔꯒ ꯄꯩꯁꯥ ꯐꯪꯉꯦꯗꯃꯛꯇꯅ ꯍꯥꯏꯅ꯫ ꯃꯥꯒꯤ ꯃꯥꯒꯤ ꯎꯠ ꯑꯗꯨꯗ ꯇꯣꯡꯉ ꯇꯣꯡꯉ ꯂꯥꯛꯄ ꯃꯇꯝꯗ ꯍꯂꯤꯃꯥ ꯍꯥꯏꯔꯤꯕ ꯅꯨꯄꯤ ꯑꯁꯤꯅ ꯇꯣꯡꯂꯛꯏꯕ ꯎꯠ ꯑꯗꯨꯗꯤ ꯌꯥꯝꯅ ꯃꯄꯥꯡꯒꯜ ꯁꯣꯟꯕ꯫ ꯃꯍꯥꯛ ꯑꯗꯨꯅ ꯏꯁꯣꯟ ꯁꯣꯟꯗꯅ ꯂꯥꯁꯇ ꯑꯣꯏꯅ ꯇꯞꯄꯒ ꯂꯩꯍꯧꯔꯦ꯫ ꯑꯇꯩꯅ ꯂꯣꯏꯅ ꯌꯧꯈ꯭ꯔꯦ꯫ ꯑꯗꯨꯒ ꯑꯇꯩ ꯃꯤꯑꯣꯏꯁꯤꯡ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯆꯪꯁꯤꯟ ꯆꯪꯁꯤꯜꯂꯒ ꯌꯦꯡꯉꯦ꯫ ꯑꯗꯨꯕꯨ ꯑꯜꯂꯥꯍꯒꯤ ꯔꯁꯨꯜꯗꯤ ꯌꯇꯤꯝ ꯃꯆꯥ ꯑꯣꯏꯕꯅ ꯃꯔꯝ ꯑꯣꯏꯔꯒ ꯃꯍꯥꯛꯄꯨ ꯄꯨꯔꯒ ꯆꯠꯄꯗꯨ ꯃꯤ ꯈꯨꯗꯤꯡꯃꯛꯅ ꯄꯥꯝꯂꯝꯗꯦꯕ꯫ ꯑꯗꯨꯝ ꯊꯝꯃꯝꯃꯦ꯫ "ꯑꯁ, ꯃꯄꯥ ꯂꯩꯇꯕ ꯑꯉꯥꯡꯁꯦ ꯑꯩꯈꯣꯏꯅ ꯃꯕꯨꯛ ꯄꯤꯊꯛꯄꯒꯤꯗꯃꯛꯇ ꯄꯨꯔꯣ, ꯀꯔꯤꯕꯨ ꯐꯪꯗ꯭ꯔꯣꯃꯣ, ꯑꯗꯨꯅ ꯃꯁꯤ ꯄꯨꯔꯔꯣꯏꯁꯤ" ꯍꯥꯏꯅ ꯂꯣꯏꯅ ꯊꯝꯂꯝꯃꯤ꯫ ꯄꯨꯗ꯭ꯔꯤꯕ ꯑꯗꯨꯁꯨ ꯑꯉꯛꯄꯅꯦꯕ, ꯃꯔꯝꯗꯤ ꯃꯍꯥꯛ ꯑꯜꯂꯥꯍꯒꯤ ꯔꯁꯨꯜꯗꯤ ꯍꯂꯤꯃꯥꯒꯤ ꯇꯝꯄꯥꯛꯇ ꯈꯛꯇꯪ ꯆꯥꯎꯒꯗꯕꯅꯤ, ꯇꯝꯄꯥꯛꯇ ꯈꯛꯇꯪꯗꯒꯤ ꯃꯕꯨꯛ ꯊꯛꯀꯗꯕꯅꯤ ꯍꯥꯏꯕꯗꯨ ꯑꯜꯂꯥꯍꯅ ꯑꯀꯛꯅꯕ ꯇꯧꯔ ꯊꯝꯈ꯭ꯔꯕꯅꯦꯕ꯫ ꯑꯗꯨ ꯍꯂꯤꯃꯥ ꯃꯈꯣꯏ ꯃꯌꯥꯝꯁꯤꯡ ꯑꯗꯨꯅ ꯃꯥꯒꯤ ꯃꯥꯒꯤ ꯑꯄꯥꯝꯕꯁꯤꯡ ꯑꯗꯨ ꯏꯅꯥꯛ ꯈꯨꯟꯕ ꯏꯃꯨꯡꯒꯤ ꯄꯩꯁꯥ ꯄꯥꯏꯕ ꯏꯃꯨꯡꯒꯤ ꯑꯉꯥꯡ ꯅꯨꯄꯤ ꯂꯣꯏꯅ ꯄꯨꯔ ꯆꯠꯈ꯭ꯔꯦ꯫ ꯍꯂꯤꯃꯥ ꯑꯗꯨꯒꯤꯅ ꯇꯣꯡꯂꯛꯏꯕ ꯎꯠ ꯑꯗꯨꯅ ꯃꯛꯀꯥꯒꯤ ꯃꯥꯏꯀꯩꯗ ꯌꯧꯔꯛꯑꯦ꯫ ꯌꯧꯔꯛꯄ ꯃꯇꯝꯗ ꯃꯍꯥꯛꯅ ꯃꯌꯥꯝꯁꯤꯡ ꯑꯁꯤꯅꯗꯤ ꯃꯤꯅ ꯂꯣꯏ ꯄꯨꯅꯈ꯭ꯔꯕꯅꯤꯅ ꯑꯔꯣꯏꯕ ꯃꯨꯍꯝꯃꯗ ꯍꯥꯏꯕ ꯑꯉꯥꯡ ꯌꯇꯤꯝ ꯃꯆꯥꯁꯤꯗ ꯉꯥꯏꯔꯦ ꯁꯤꯅꯤ ꯍꯥꯏꯁꯦ꯫ ꯑꯗꯣ ꯃꯥꯅ ꯃꯥꯒꯤ ꯅꯨꯄꯥꯗꯣ ꯍꯥꯏ, "ꯑꯩꯅ ꯑꯩꯒꯤ ꯑꯉꯥꯡ ꯑꯃꯐꯥꯎ ꯄꯨꯗꯕꯤꯗ, ꯃꯕꯨꯛ ꯄꯤꯊꯛꯅꯤꯡꯉꯥꯏ ꯑꯃꯐꯥꯎ ꯄꯨꯗꯕꯤꯗ ꯍꯜꯂꯒ ꯆꯠꯈꯤꯕ ꯍꯥꯏꯕꯁꯦ ꯑꯩ ꯏꯃꯥꯟꯅꯕꯤꯁꯤꯡ ꯑꯗꯨꯒꯤ ꯃꯃꯥꯡꯗ ꯏꯀꯥꯏꯖꯩ꯫ ꯑꯗꯨꯅ ꯃꯔꯝ ꯑꯣꯏꯔꯒ ꯆꯠꯂꯣ, ꯌꯇꯤꯝ ꯃꯆꯥ ꯑꯣꯏꯔꯒꯁꯨ ꯑꯩ ꯑꯗꯨꯝ ꯑꯜꯂꯥꯍꯅ ꯃꯁꯤꯗꯒꯤ ꯕꯔꯀꯠ ꯄꯤꯔꯛꯆꯅꯤ꯫ ꯑꯗꯨꯅ ꯃꯔꯝ ꯑꯣꯏꯔꯒ ꯃꯁꯤꯗ ꯑꯣꯏꯔꯁꯨ ꯄꯨꯔꯒ ꯆꯠꯈ꯭ꯔꯁꯤ" ꯁꯤꯅꯤ ꯍꯥꯏꯁꯦ꯫ "ꯑꯜꯂꯥꯍ ꯇꯥꯂꯥꯅ ꯃꯁꯤ ꯑꯉꯥꯡ ꯑꯁꯤ ꯖꯔꯤꯌꯥꯗꯒꯤ ꯑꯩꯈꯣꯏꯗ ꯕꯔꯀꯠ ꯄꯤꯅꯕꯤꯔꯛꯀꯅꯤ" ꯍꯥꯏ꯫ ꯑꯗꯨꯅ ꯃꯁꯤ ꯑꯉꯥꯡ ꯑꯁꯤ ꯑꯣꯏꯔꯁꯨ ꯄꯨꯔ ꯆꯠꯈ꯭ꯔꯁꯤ ꯍꯥꯏꯔꯒ ꯃꯑꯣꯡ ꯑꯁꯨꯝ ꯇꯧꯗꯅ ꯍꯂꯤꯃꯥ ꯑꯗꯨꯅ ꯑꯕꯗꯨꯜ ꯃꯨꯇꯂꯤꯕꯀꯤ ꯃꯌꯨꯝ ꯑꯗꯨ ꯆꯠꯂꯦ꯫ ꯑꯗꯨꯒ ꯑꯕꯗꯨꯜ ꯃꯨꯇꯂꯤꯕ ꯑꯗꯨꯗ ꯑꯃꯁꯨꯡ ꯑꯃꯤꯅꯥꯗ ꯃꯈꯣꯏꯅ ꯍꯔꯥꯎ ꯄꯥꯎ ꯍꯥꯏꯔꯦ꯫ ꯑꯗꯨꯒ ꯃꯈꯣꯏꯗꯒꯤ ꯏꯖꯥꯖꯠ ꯂꯧꯔꯦ꯫ ꯑꯗꯨꯒ ꯑꯃꯤꯅꯥ ꯑꯗꯨꯅ ꯑꯉꯥꯡ ꯑꯗꯨꯕꯨ ꯃꯍꯥꯛꯉꯣꯟꯗ ꯄꯤꯔꯝꯃꯦ꯫ ꯍꯂꯤꯃꯥ ꯑꯗꯨꯅ ꯃꯍꯥꯛꯀꯤ ꯇꯝꯄꯥꯛꯇ ꯂꯧꯈꯠꯄ ꯃꯇꯝꯗ ꯑꯜꯂꯥꯍꯒꯤ ꯔꯁꯨꯜꯒꯤ ꯃꯁꯥꯗꯒꯤ ꯑꯃꯁꯨꯡ ꯐꯤ ꯑꯗꯨꯗꯒꯤ ꯂꯥꯛꯄ ꯃꯅꯝ ꯅꯨꯡꯁꯤꯕ ꯑꯁꯤ ꯄꯨꯔꯥ ꯍꯂꯤꯃꯥꯁꯦ ꯑꯉꯛꯄ ꯑꯃ ꯐꯥꯎꯔꯕ ꯃꯐꯝ ꯑꯗꯨ ꯂꯩꯕ ꯃꯈꯣꯏꯗ ꯂꯣꯏꯅꯃꯛ ꯁꯟꯗꯣꯛꯂꯝꯃꯦꯕ ꯑꯜꯂꯥꯍꯒꯤ ꯔꯁꯨꯜ꯫ ꯃꯥꯅ ꯄꯝꯒꯦ ꯍꯥꯏꯅ ꯈꯜꯂꯒ ꯂꯧꯈꯠꯂꯤꯕ ꯃꯨꯍꯝꯃꯗ ꯑꯗꯨꯒꯤ ꯃꯇꯤꯛ ꯃꯒꯨꯟꯗꯤ ꯑꯁꯃꯥꯟ ꯑꯃꯁꯨꯡ ꯊꯋꯥꯟꯃꯤꯆꯥꯛ ꯖꯤꯇꯅꯦ ꯚꯤ ꯑꯩꯈꯣꯏ ꯄꯨꯝꯅꯃꯛꯅ ꯃꯍꯥꯛꯀꯤ ꯃꯇꯤꯛ ꯃꯒꯨꯟ ꯊꯥꯒꯠꯂꯁꯨ ꯂꯣꯏꯕ ꯅꯥꯏꯔꯣꯏꯗꯕ ꯃꯨꯍꯝꯃꯗ ꯑꯗꯨꯅꯦꯕ꯫ ꯍꯂꯤꯃꯥ ꯑꯗꯨꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯗꯨꯗ ꯃꯥꯒꯤ ꯃꯈꯨꯟ ꯃꯨꯕꯥꯔꯛ ꯑꯗꯨ ꯑꯜꯂꯥꯍꯒꯤ ꯔꯁꯨꯜ ꯑꯗꯨꯕꯨ ꯂꯧꯈꯠꯅꯤꯡꯉꯥꯏꯗꯃꯛꯇ ꯍꯥꯏꯅ ꯂꯧꯈꯠꯂꯒ ꯇꯝꯄꯥꯛꯇ ꯀꯣꯟꯁꯤꯟꯕ ꯃꯇꯝꯗꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯅꯣꯛꯐꯦꯠ ꯇꯧꯔꯛꯑꯕꯣ? ꯅꯣꯛꯐꯦꯠ ꯇꯧꯔꯛꯑꯒ ꯑꯜꯂꯥꯍꯒꯤ ꯔꯁꯨꯜꯒꯤ ꯃꯃꯤꯠ ꯃꯨꯕꯥꯔꯛ ꯑꯗꯨ ꯄꯥꯡꯈꯠꯂꯛꯑꯦ, ꯑꯗꯨꯒ ꯃꯍꯥꯛꯀꯤ ꯃꯥꯏꯀꯩꯗ ꯌꯦꯡꯉꯦ꯫ ꯑꯗꯨꯒ ꯍꯖꯔꯠ ꯍꯂꯤꯃꯥ ꯁꯥꯗꯤꯌꯥꯅ ꯍꯥꯏ ꯀꯔꯤꯅ, "ꯑꯩꯅ ꯎꯏꯌꯦ, ꯃꯍꯥꯛꯀꯤ ꯃꯃꯤꯠ ꯑꯗꯨꯗꯒꯤꯅꯦ ꯑꯗꯨꯒꯨꯝꯕ ꯅꯨꯔ ꯃꯉꯥꯜ ꯑꯃ, ꯃꯗꯨꯒꯤ ꯅꯨꯔ ꯑꯗꯨꯅ ꯑꯁꯃꯥꯟ ꯌꯧꯅ ꯐꯥꯎꯔꯒ ꯆꯠꯂꯤ" ꯁꯤꯅꯤ ꯍꯥꯏꯁꯦ꯫ ꯑꯜꯂꯥꯍꯨ ꯑꯛꯕꯔ꯫ ꯑꯗꯨꯒꯤ ꯃꯇꯨꯡꯗꯗꯤ ꯑꯩꯅ ꯃꯥꯒꯤ ꯃꯃꯥ ꯑꯃꯁꯨꯡ ꯃꯥꯒꯤ ꯃꯄꯨꯊꯧ ꯑꯕꯗꯨꯜ ꯃꯨꯇꯂꯤꯕꯇꯒꯤ ꯏꯖꯥꯖꯠ ꯂꯧꯔꯕꯒꯤ ꯃꯇꯨꯡꯗ ꯑꯉꯥꯡ ꯑꯗꯨꯕꯨ ꯑꯩꯅ ꯀꯩꯗ ꯄꯨꯔꯛꯂꯝꯃꯤ꯫ ꯑꯩꯅ ꯃꯍꯥꯛꯄꯨ, ꯑꯉꯥꯡ ꯑꯗꯨꯕꯨ ꯑꯣꯏꯔꯣꯝꯒꯤ ꯅꯥꯀꯜꯗ ꯁꯪꯒꯣꯝ ꯑꯗꯨ ꯄꯤꯊꯛꯉꯥꯏꯗꯃꯛꯇꯅꯤ ꯍꯥꯏꯅ ꯃꯕꯨꯛ ꯄꯤꯊꯛꯉꯥꯏꯗꯃꯛꯇ ꯍꯣꯠꯅꯕ ꯃꯇꯝꯗ ꯃꯨꯍꯝꯃꯗ ꯑꯗꯨꯅ ꯊꯛꯑꯣ ꯌꯥꯗ꯭ꯔꯦ꯫ ꯑꯗꯨꯒ ꯌꯦꯠꯂꯣꯝꯒꯤ ꯅꯥꯀꯟꯗ ꯑꯃꯨꯛ ꯄꯤꯊꯛꯄ ꯃꯇꯝꯗ ꯌꯦꯠꯂꯣꯝꯗ ꯊꯛꯏ꯫ ꯃꯔꯝꯗꯤ ꯑꯣꯏꯔꯣꯝꯒꯤ ꯅꯥꯀꯜ ꯑꯗꯨꯗ ꯑꯩꯒꯤ ꯏꯆꯥ ꯑꯃ ꯂꯩ, ꯑꯩꯒꯤ ꯏꯆꯥ ꯑꯗꯨꯅ ꯃꯕꯨꯛ ꯊꯛꯏ, ꯑꯗꯨꯒꯤ ꯄꯨꯗꯤ ꯊꯛꯑꯣꯁꯨ ꯌꯥꯗꯦ꯫ ꯌꯦꯠꯂꯣꯝꯗꯒꯤ ꯑꯗꯨꯝ ꯊꯛꯏ꯫ ꯖꯕ ꯇꯛꯀꯤ ꯑꯜꯂꯥꯍꯒꯤ ꯔꯁꯨꯜꯅ ꯍꯦꯛ ꯃꯕꯨꯛ ꯊꯛꯏ ꯐꯥꯎꯕ ꯌꯦꯠꯂꯣꯝꯗꯨ ꯅꯠꯇꯅ ꯑꯇꯣꯞꯄꯗꯤ ꯑꯃꯐꯥꯎꯕ ꯊꯛꯈꯤꯗꯦ ꯁꯤꯅꯤ ꯍꯥꯏꯁꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯗꯨꯕꯨ ꯃꯇꯝꯄꯥꯛꯇ ꯑꯃꯁꯨꯡ ꯄꯣꯔꯦ꯫ ꯑꯗꯨꯒ ꯄꯣꯔꯒ ꯑꯜꯂꯥꯍꯒꯤ ꯔꯁꯨꯜꯒ ꯑꯃꯁꯨꯡ ꯃꯥꯒꯤ ꯃꯋꯥ ꯑꯗꯨꯒ ꯃꯈꯣꯏ ꯑꯅꯤꯃꯛ ꯂꯥꯛꯑꯦ꯫ ꯃꯥ ꯆꯠꯂꯒ ꯑꯗꯨꯝ ꯂꯥꯛꯄ ꯃꯇꯝꯗꯗꯤ ꯃꯥꯒꯤ ꯉꯁꯥꯏ ꯁꯣꯜꯂꯝꯕ ꯎꯠ ꯑꯗꯣ ꯃꯌꯥꯝꯁꯤꯡ ꯑꯗꯨꯗꯒꯤ ꯍꯦꯟꯅ ꯀꯜꯂꯒ ꯃꯄꯥꯡꯒꯜ ꯀꯜꯂꯒ ꯊꯨꯔꯛꯑꯦꯅꯦ꯫ ꯑꯗꯨ ꯃꯥꯒ ꯉꯁꯥꯏ ꯃꯉꯣꯟꯗꯒꯤ ꯐꯥꯁ ꯇꯥꯔꯒ ꯆꯠꯈꯤꯕ ꯃꯤ ꯃꯌꯥꯝꯁꯤꯡ ꯑꯗꯨꯅ ꯃꯍꯥꯛꯅ ꯍꯦꯜꯂꯛꯄ ꯁꯣꯜꯂꯝꯕ ꯎꯠ ꯑꯗꯨ ꯃꯄꯥꯡꯒꯜ ꯀꯜꯂꯛꯂꯝꯃꯦꯕ꯫ ꯀꯜꯂꯛꯂꯤꯗꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯃꯥꯒꯤ ꯃꯅꯥꯛꯇ ꯄꯝꯃꯒ ꯆꯠꯂꯒ ꯌꯥꯎꯔꯤꯕ ꯑꯗꯨ, ꯃꯗꯨꯅꯗꯤ ꯀꯔꯝꯅ ꯁꯣꯟꯒꯅꯤ? ꯑꯜꯂꯥꯍꯒꯤ ꯔꯁꯨꯜꯅ ꯇꯨꯡꯗ ꯆꯠꯄ ꯃꯈꯣꯏꯅ ꯐꯥꯁ ꯇꯥꯕ ꯍꯥꯏꯕꯁꯤ ꯑꯣꯏꯊꯣꯛꯄ ꯌꯥꯕ꯭ꯔꯥꯅꯦ? ꯌꯥꯕ ꯅꯠꯇꯦꯕ꯫ ꯑꯜꯂꯥꯍ ꯇꯥꯂꯥꯅ ꯑꯁꯣꯟꯕ ꯎꯠ ꯑꯗꯨ ꯀꯜꯍꯜꯂꯦ, ꯃꯔꯝꯗꯤ ꯎꯠ ꯑꯗꯨꯒꯤ ꯃꯔꯥꯏꯕꯛ ꯐꯕꯅꯤ ꯃꯍꯥꯛꯀꯤ ꯃꯊꯛꯇ ꯇꯣꯡꯂꯤꯕ ꯑꯗꯣ ꯇꯥꯖꯤꯗꯥꯔꯦ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅꯤꯅꯦ, ꯃꯣꯍꯇꯔꯝ ꯍꯖꯔꯥꯠꯁꯤꯡ꯫ ꯃꯇꯝ ꯑꯗꯨꯗꯤ ꯃꯥꯒ ꯆꯠꯃꯤꯟꯅꯔꯛꯄ ꯅꯨꯄꯤꯁꯤꯡ ꯑꯗꯨꯅ ꯈ꯭ꯋꯥꯏꯅ ꯑꯉꯛꯄ ꯑꯃ ꯐꯥꯎꯔꯦ꯫ ꯀꯔꯤ ꯍꯥꯏꯅ? ꯀꯩꯅꯣꯅꯦ, ꯍꯂꯤꯃꯥꯒꯤ ꯎꯠ ꯑꯁꯤ ꯑꯩꯈꯣꯏꯗꯒꯤ ꯍꯦꯟꯅ ꯁꯣꯟꯕ ꯑꯃꯁꯨꯡ ꯌꯥꯝꯅ ꯆꯠꯄ ꯐꯥꯎ ꯉꯝꯗꯕ, ꯋꯥꯅ ꯋꯥꯅ ꯃꯅꯤꯡꯁꯥ ꯍꯣꯜꯂ ꯆꯠꯂꯤꯃꯤ, ꯑꯗꯨꯒ ꯍꯧꯖꯤꯛꯇꯤ ꯑꯩꯈꯣꯏꯗꯒꯤꯕꯨ ꯍꯦꯟꯅ ꯀꯟꯈ꯭ꯔꯦ, ꯑꯩꯈꯣꯏꯗꯒꯤ ꯍꯦꯟꯅ ꯃꯍꯥꯛꯅ ꯐꯥꯁ ꯇꯥꯈꯠꯂꯛꯑꯦꯅꯦ ꯀꯥꯏꯅ ꯍꯥꯏ꯫ ꯃꯤꯑꯣꯏꯁꯤꯡ ꯑꯗꯨꯅ ꯍꯪꯉꯤ, "ꯍꯂꯤꯃꯥ, ꯅꯪꯒꯤ ꯎꯠ ꯑꯁꯤꯗꯤ ꯁꯣꯜꯂꯤ, ꯑꯗꯨꯒ ꯑꯩꯈꯣꯏꯗꯒꯤꯕꯨ ꯍꯦꯟꯅ ꯀꯜꯂꯤꯁꯤ ꯀꯔꯤꯒꯤꯅꯣ?" ꯍꯥꯏꯅ꯫ ꯑꯗꯣ ꯍꯖꯔꯠ ꯍꯂꯤꯃꯥ ꯑꯗꯨꯅ ꯍꯥꯏ ꯀꯥꯏꯅ, "ꯑꯁꯦꯡꯕꯃꯛꯀꯤꯅꯤ, ꯑꯩꯒꯤ ꯎꯠ ꯑꯁꯤ ꯌꯥꯝꯅ ꯃꯄꯥꯡꯒꯜ ꯁꯣꯜꯂꯤ, ꯑꯗꯨꯒ ꯑꯩꯅ ꯑꯜꯂꯥꯍꯒꯤ ꯀꯁꯝ ꯆꯥꯗ ꯍꯥꯏꯕ ꯃꯁꯤꯒꯤ ꯃꯥꯃꯤꯂꯥꯁꯤ ꯑꯩ ꯈꯪꯗꯦ, ꯑꯉꯛꯄꯅꯤ, ꯃꯁꯤꯒꯤ ꯑꯉꯥꯡ ꯑꯁꯤ ꯑꯩꯅ ꯂꯧꯔꯒ ꯂꯥꯛꯄ ꯃꯇꯝꯗꯒꯤ ꯑꯩꯉꯣꯟꯗ ꯑꯣꯏꯔꯤꯕ ꯍꯂꯥꯠ ꯑꯁꯤ" ꯍꯥꯏꯅ ꯍꯥꯏꯔꯝꯃꯤ꯫ ꯍꯖꯔꯠ ꯍꯂꯤꯃꯥꯅ ꯑꯁꯨꯝꯅ ꯃꯥꯒꯤ ꯈꯨꯟ ꯑꯗꯨ ꯌꯧꯔꯦ꯫ ꯌꯧꯔꯕ ꯃꯇꯝꯗꯅ ꯃꯃꯥꯒꯤ ꯈꯨꯡꯒꯪ ꯑꯗꯨ ꯌꯥꯝꯅ ꯋꯥꯕ ꯑꯃꯁꯨꯡ ꯅꯣꯡ ꯇꯥꯗꯕ ꯑꯋꯥꯕ ꯑꯣꯏꯔꯝꯃꯦꯕ ꯍꯂꯤꯃꯥꯒꯤ ꯈꯨꯡꯒꯪꯒꯤ ꯃꯤꯑꯣꯏꯁꯤꯡ ꯑꯗꯨ꯫ ꯂꯦꯀꯤꯟ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯥꯛꯈ꯭ꯔꯕ ꯈꯨꯡꯒꯪ ꯑꯗꯨ ꯀꯩꯗꯧꯕꯩ ꯋꯥꯒꯗꯣꯏꯅꯣ? ꯑꯁꯤ ꯑꯔꯕ ꯑꯃꯁꯨꯡ ꯃꯛꯀꯥꯒꯤ ꯃꯤꯑꯣꯏꯁꯤꯡ, ꯃꯗꯤꯅꯥꯒꯤ ꯃꯤꯑꯣꯏꯁꯤꯡ ꯑꯁꯤꯅ ꯅꯨꯡꯉꯥꯏꯔꯤꯕ ꯑꯁꯦ ꯑꯜꯂꯥꯍꯒꯤ ꯔꯁꯨꯜꯒꯤ ꯇꯨꯐꯦꯜꯗꯒꯤꯅꯦꯕ꯫ ꯑꯜꯂꯥꯍꯒꯤ ꯔꯁꯨꯜ ꯄꯣꯛꯄ ꯂꯝ ꯑꯗꯨ ꯀꯕꯤꯗ ꯑꯜꯂꯥꯍꯅ ꯋꯥꯍꯜꯂꯣꯏꯕ, ꯃꯈꯣꯏꯅ ꯐꯠꯇꯕꯒꯤꯗꯃꯛꯇꯅꯤ ꯍꯥꯏꯅ ꯈꯜꯂꯒ ꯐꯠꯇꯕꯗꯨ ꯑꯜꯂꯥꯍꯅ ꯕꯗꯂꯥ ꯂꯧꯒꯅꯤ, ꯂꯦꯀꯤꯟ ꯈꯨꯜ ꯑꯗꯨꯗꯤ ꯑꯜꯂꯥꯍꯒꯤ ꯔꯁꯨꯜ ꯄꯣꯛꯐꯝ ꯂꯝꯅꯦꯕ, ꯃꯇꯤꯛ ꯃꯒꯨꯟ ꯌꯥꯝꯅ ꯋꯥꯡꯉꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯥꯛꯑꯕꯒꯤ ꯃꯇꯨꯡꯗ ꯍꯂꯤꯃꯥꯒꯤ ꯍꯥꯃꯦꯡ ꯃꯌꯥꯝ ꯑꯃ ꯖꯪꯒꯜꯗ ꯍꯣꯏꯕ ꯆꯠꯂꯤꯕꯅꯦꯕ꯫ ꯃꯗꯨ ꯍꯣꯏꯔꯨꯔꯒ ꯍꯜꯂꯛꯄ ꯃꯇꯝꯗ ꯃꯈꯣꯏꯗ ꯁꯪꯒꯣꯝꯗꯨ ꯁꯨꯝꯕ ꯃꯇꯝꯗ ꯌꯥꯝꯅ ꯊꯣꯛꯇꯕ, ꯈꯖꯤꯛ ꯈꯖꯤꯛ ꯊꯣꯛꯄ, ꯃꯕꯨꯛ, ꯁꯪꯒꯣꯝꯒꯤ ꯊꯜ ꯑꯗꯨꯗ ꯌꯥꯝ ꯌꯥꯎꯔꯛꯇꯕ꯫ ꯑꯗꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯂꯥꯛꯑꯕꯒꯤ ꯃꯇꯨꯡꯗꯗꯤ ꯍꯥꯃꯦꯡꯁꯤꯡ ꯑꯗꯨꯅ ꯁꯖꯤꯛ ꯆꯥꯔꯨꯔꯦ ꯈꯣꯠꯂꯨꯔꯦ, ꯃꯆꯤꯟꯖꯥꯛ ꯆꯥꯔꯨꯔꯒ ꯍꯜꯂꯛꯑꯦ꯫ ꯑꯗꯨꯒ ꯃꯥꯒꯤ ꯁꯪꯒꯣꯝ ꯑꯗꯨ ꯁꯨꯝꯕ ꯃꯇꯝꯗꯗꯤ ꯁꯪꯒꯣꯝꯗꯨ ꯃꯌꯥꯝ ꯑꯃ ꯊꯣꯛꯈ꯭ꯔꯦꯅꯦ꯫ ꯑꯉꯛꯄ ꯑꯃ ꯐꯥꯎꯈ꯭ꯔꯦꯕ꯫ ꯑꯜꯂꯥꯍꯒꯤ ꯍꯨꯀꯨꯝꯗꯤ ꯄꯨꯔꯥ ꯕꯔꯀꯠꯀꯤ ꯕꯔꯀꯠ ꯉꯥꯛꯇ ꯂꯣꯏꯅ ꯂꯥꯛꯈ꯭ꯔꯦꯕ ꯍꯂꯤꯃꯥꯒꯤ ꯃꯅꯥꯛꯇ꯫ ꯃꯔꯝꯗꯤ ꯃꯥꯏ ꯃꯅꯥꯛꯇ ꯂꯥꯛꯏꯗꯣ ꯃꯨꯍꯝꯃꯗꯅꯦꯕ꯫ ꯑꯩꯅ ꯈꯟꯈꯤꯔꯝꯃꯤ, ꯍꯂꯤꯃꯥ ꯑꯗꯨꯅ ꯈꯜꯂꯝꯃꯤ, "ꯉꯁꯤ ꯑꯩꯈꯣꯏꯗ ꯂꯩꯔꯤꯕ ꯕꯔꯀꯠ ꯈꯨꯗꯤꯡꯃꯛ ꯑꯩꯒꯤ ꯑꯁꯣꯟꯕ ꯎꯠ ꯑꯁꯤꯅ ꯃꯄꯥꯡꯒꯜ ꯀꯟꯕ, ꯁꯪꯒꯣꯝ ꯌꯥꯝꯅ ꯊꯣꯛꯂꯝꯗꯕ ꯑꯩꯒꯤ ꯍꯥꯃꯦꯡꯁꯤꯡ ꯑꯁꯤꯅ ꯁꯪꯒꯣꯝ ꯊꯟꯅ ꯊꯟꯅ ꯊꯣꯛꯂꯛꯄ, ꯃꯁꯤ ꯑꯩꯅ ꯉꯁꯤ ꯄꯨꯔꯛꯏꯕ ꯑꯉꯥꯡ ꯑꯁꯤ, ꯌꯦꯇꯤꯝ ꯃꯆꯥ ꯑꯁꯤꯒꯤ ꯕꯔꯀꯠꯇꯒꯤ ꯑꯣꯏꯒꯗꯕꯅꯤꯀꯣ" ꯍꯥꯏꯅ ꯃꯥꯒꯤ ꯊꯃꯣꯏꯗ ꯈꯜꯂꯝꯃꯦꯕ꯫ ꯑꯜꯂꯥꯍꯨ ꯑꯛꯕꯔ꯫ ꯀꯩꯗꯧꯕꯒꯤ ꯑꯣꯏꯔꯣꯏꯗꯣꯏꯅꯣ? ꯍꯂꯤꯃꯥꯒꯤ ꯃꯈꯣꯏ ꯈꯨꯜ ꯑꯗꯨ ꯂꯩꯕ ꯅꯨꯄꯤ ꯈꯨꯗꯤꯡꯃꯛꯀꯤ ꯃꯅꯥꯛꯇꯁꯨ ꯄꯥꯎ ꯑꯁꯤ ꯁꯟꯗꯣꯛꯂꯝꯃꯦꯕ꯫ ꯀꯔꯤ ꯍꯥꯏꯅ, ꯃꯥꯒꯤ ꯍꯥꯃꯦꯡꯁꯤꯡ ꯑꯁꯤ ꯌꯥꯝꯅ ꯁꯪꯒꯣꯝ ꯊꯣꯛꯑꯝꯗꯕꯅꯤ, ꯍꯧꯖꯤꯛꯇꯤ ꯃꯌꯥꯝ ꯑꯃ ꯊꯣꯛꯈꯤꯔꯝꯃꯦ꯫ ꯃꯌꯥꯝꯁꯤꯡ ꯑꯗꯨꯅ ꯃꯌꯨꯝꯗ ꯂꯥꯛꯑꯦ, ꯑꯗꯨꯒ ꯍꯪꯉꯦꯕ, "ꯍꯂꯤꯃꯥ, ꯍꯂꯤꯃꯥ, ꯀꯔꯤ ꯍꯥꯂꯥꯠꯅꯣ?" ꯍꯥꯏꯅ꯫ ꯍꯂꯤꯃꯥꯅ ꯁꯨꯝ ꯄꯥꯎꯈꯨꯝ ꯄꯤꯔꯝꯃꯤ, "ꯑꯩꯅ ꯄꯨꯔꯛꯏꯕ ꯑꯉꯥꯡ ꯑꯁꯤꯒꯤ ꯕꯔꯀꯠꯇꯒꯤꯅꯤ ꯉꯁꯤ ꯑꯩꯉꯣꯟꯗ ꯑꯣꯏꯔꯤꯕ ꯑꯃꯁꯨꯡ ꯊꯣꯛꯏꯕ ꯑꯃꯁꯨꯡ ꯂꯩꯔꯤꯕ ꯕꯔꯀꯠ ꯃꯌꯥꯝꯁꯤꯡ ꯑꯁꯤ" ꯍꯥꯏꯅ ꯍꯥꯏꯔꯝꯃꯤ꯫ ꯑꯁꯨꯝ ꯇꯧꯗꯅ ꯊꯥ 2 ꯍꯧꯔꯕꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯆꯠꯄ ꯑꯃꯁꯨꯡ ꯂꯦꯞꯄ ꯉꯝꯂꯛꯂꯝꯃꯤ꯫ ꯊꯥ 8 ꯁꯨꯔꯛꯄ ꯃꯇꯝꯗ ꯋꯥꯔꯤ ꯁꯥꯕ, ꯋꯥ ꯂꯣꯟꯕ ꯉꯝꯂꯛꯈꯤꯔꯝꯃꯦꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯁꯤ꯫ ꯑꯜꯂꯥꯍꯒꯤ ꯔꯁꯨꯜꯒꯤ ꯋꯥꯐꯝꯁꯤꯡ ꯑꯗꯨ ꯇꯥꯕ ꯃꯇꯝꯗ ꯍꯂꯤꯃꯥꯁꯨ ꯑꯉꯛꯄ ꯐꯥꯎꯈ꯭ꯔꯝꯃꯦꯕ, ꯂꯣꯜꯂꯛꯏꯕ ꯋꯥꯐꯝꯁꯤꯡ ꯑꯃꯁꯨꯡ ꯑꯉꯛ ꯑꯉꯛꯄ ꯋꯥꯁꯤꯡ ꯂꯣꯟꯕ꯫ ꯇꯣ ꯑꯜꯂꯥꯍꯒꯤ ꯔꯁꯨꯜꯒꯤ ꯊꯥ 9 ꯁꯨꯔꯛꯄ ꯃꯇꯝꯗ ꯑꯜꯂꯥꯍꯒꯤ ꯔꯁꯨꯜꯁꯤ ꯌꯥꯝꯅ ꯐꯖꯕ ꯋꯥꯍꯩ, ꯐꯖ ꯐꯖꯕ ꯋꯥꯉꯥꯡ ꯁꯉꯥꯡ ꯉꯥꯡꯕ ꯍꯧꯔꯛꯂꯝꯃꯦꯕ ꯑꯜꯂꯥꯍꯒꯤ ꯔꯁꯨꯜꯁꯤ꯫ ꯃꯗꯨꯒꯤ ꯃꯇꯝ ꯑꯗꯨꯗ ꯌꯥꯝꯅ ꯕꯔꯀꯠ, ꯑꯉꯛ ꯑꯉꯛꯄ ꯕꯔꯀꯠ ꯀꯌꯥ ꯑꯃꯔꯣꯝ ꯎꯕ ꯐꯪꯂꯝꯃꯦꯕ ꯍꯂꯤꯃꯥ ꯑꯗꯨꯅ꯫ ꯇꯣ ꯍꯖꯔꯠ ꯍꯂꯤꯃꯥ ꯔꯖꯤꯌꯜꯂꯥꯍꯨ ꯑꯟꯍꯥ ꯑꯗꯨꯅ ꯍꯥꯏ, "ꯑꯩꯅ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯁꯤ ꯍꯦꯛ ꯌꯨꯝꯗ ꯄꯨꯔꯛꯑꯕꯒꯤ ꯃꯇꯨꯡꯗꯅꯦ, ꯕꯅꯨ ꯁꯥꯑꯗ, ꯑꯩꯒꯤ ꯈꯨꯟꯒꯤ ꯑꯃꯁꯨꯡ ꯑꯩꯒꯤ ꯀꯕꯤꯂꯥꯒꯤ ꯃꯤꯑꯣꯏꯁꯤꯡ ꯑꯁꯤꯒꯤ ꯌꯨꯝ ꯌꯨꯝꯗꯒꯤꯅꯦ ꯃꯅꯝ ꯅꯨꯡꯁꯤꯕ ꯑꯗꯨꯃꯛ ꯊꯣꯛꯂꯛꯂꯝꯃꯤ ꯃꯁꯤꯒꯤ ꯑꯉꯥꯡ ꯑꯁꯤꯒꯤ ꯕꯔꯀꯠꯇꯒꯤ" ꯁꯤꯅꯤ ꯍꯥꯏꯁꯦ꯫ ꯆꯍꯤ 2 ꯁꯨꯔꯛꯄ ꯃꯇꯝꯗꯗꯤ ꯁꯪꯒꯣꯝ ꯄꯤꯊꯛꯄꯤ ꯅꯨꯄꯤꯁꯤꯡ ꯑꯗꯨꯅ ꯃꯥꯒꯤ ꯃꯌꯨꯝ ꯑꯁꯦꯡꯕꯗꯨ ꯄꯨꯔꯒ ꯃꯃꯥ ꯃꯃꯥꯁꯤꯡ ꯑꯗꯨꯒꯤ ꯃꯅꯥꯛꯇ ꯆꯠꯂꯒ ꯁꯤꯟꯅꯔꯝꯕꯁꯤ ꯅꯤꯌꯣꯝ ꯑꯣꯏꯔꯝꯃꯦꯕ꯫ ꯑꯁꯨꯝ ꯇꯧꯗꯅ ꯑꯜꯂꯥꯍꯒꯤ ꯔꯁꯨꯜꯒꯤ ꯆꯍꯤ 2 ꯁꯨꯔꯕ ꯃꯇꯝꯗ ꯑꯜꯂꯥꯍꯒꯤ ꯔꯁꯨꯜ ꯑꯁꯤꯕꯨ ꯄꯨꯔꯦ, ꯑꯗꯨꯒ ꯃꯥꯒꯤ ꯃꯃꯥ ꯑꯥꯃꯤꯅꯥꯒꯤ ꯃꯅꯥꯛꯇ ꯂꯥꯛꯑꯦ, ꯑꯗꯨꯒ ꯃꯥꯒꯤ ꯑꯥꯃꯤꯅꯥ ꯑꯗꯨ ꯃꯅꯥꯛꯇ ꯄꯤꯔꯝꯃꯦ꯫ ꯁꯣꯝꯗꯅ ꯃꯍꯥꯛꯀꯤ ꯕꯔꯀꯠꯁꯤꯡ ꯑꯗꯨ ꯎꯕ ꯃꯇꯝꯗ ꯍꯂꯤꯃꯥ ꯑꯗꯨꯅ ꯃꯍꯥꯛꯄꯨ ꯊꯥꯗꯣꯛ ꯌꯥꯝ ꯅꯨꯡꯁꯤꯕ ꯍꯦꯟꯒꯠꯂꯛꯂꯝꯃꯦꯕ꯫ ꯃꯍꯥꯛꯀꯤ ꯃꯅꯥꯛꯇ ꯃꯇꯝ ꯈꯔ ꯂꯩꯍꯟꯕ ꯑꯃꯁꯨꯡ ꯊꯝꯕꯁꯤꯁꯨ ꯍꯂꯤꯃꯥꯅ ꯄꯥꯝꯂꯝꯃꯦꯕ꯫ ꯃꯗꯨꯒꯤ ꯃꯔꯝ ꯑꯗꯨꯗ ꯑꯩꯅ ꯃꯥꯒꯤ ꯃꯃꯥ ꯑꯗꯨꯗ ꯍꯥꯏ ꯀꯩꯅ, "ꯅꯍꯥꯛꯅ ꯌꯥꯔꯒꯗꯤ ꯑꯩꯉꯣꯟꯗ ꯏꯖꯥꯖꯠ ꯄꯤꯕꯤꯌꯨ, ꯃꯁꯤꯒꯤ ꯑꯉꯥꯡ ꯑꯁꯤ ꯑꯩ ꯆꯍꯤ ꯑꯃꯇꯒ ꯑꯩꯒꯤ ꯏꯅꯥꯛꯇ ꯊꯝꯒꯦ" ꯁꯤꯅꯤ ꯍꯥꯏꯁꯦ꯫ ꯃꯔꯝꯗꯤ ꯑꯩ ꯀꯤ ꯀꯩ ꯃꯥꯒꯤ ꯃꯔꯝ ꯃꯉꯣꯟꯗ ꯃꯛꯀꯥꯒꯤ ꯐꯠꯇꯕ ꯑꯅꯥ ꯑꯌꯦꯛ ꯈꯨꯗꯤꯡꯃꯛꯁꯤꯡ ꯑꯁꯤ ꯃꯍꯥꯛꯉꯣꯟꯗ ꯆꯪꯈꯤꯒꯅꯤ ꯈꯣꯠꯈꯤꯒꯅꯤ ꯍꯥꯏꯕꯁꯤ ꯑꯩ ꯀꯤ ꯍꯥꯏꯅ ꯍꯂꯤꯃꯥ ꯑꯗꯨꯅ ꯑꯥꯃꯤꯅꯥ ꯑꯗꯨꯗ ꯍꯥꯏꯌꯦꯕ, ꯃꯥꯒꯤ ꯃꯅꯥꯛꯇ ꯊꯝꯅꯤꯡꯕꯒꯤꯗꯃꯛꯇ꯫ ꯑꯜꯂꯥꯍꯨ ꯑꯛꯕꯔ꯫ ꯀꯃꯥꯏꯅ ꯊꯝꯅꯤꯡꯉꯣꯏꯗꯣꯏꯅꯣ ꯃꯨꯍꯝꯃꯗ ꯑꯗꯣ? ꯑꯩꯅ ꯑꯥꯃꯤꯅꯥ ꯑꯗꯨꯗ ꯏꯖꯥꯖꯠ ꯂꯧꯔꯕ ꯃꯇꯨꯡꯗ ꯑꯥꯃꯤꯅꯥ ꯑꯗꯨꯅ ꯑꯩꯉꯣꯟꯗ ꯌꯨꯝ ꯑꯗꯨ ꯍꯜꯂꯒ ꯄꯨꯕꯒꯤ ꯏꯖꯥꯖꯠ ꯄꯤꯕꯤꯔꯝꯃꯤ꯫ "ꯆꯠꯂꯣ, ꯊꯤꯒꯦ, ꯑꯗꯨ ꯑꯣꯏꯕ ꯇꯥꯔꯒꯗꯤ ꯅꯪ ꯑꯉꯥꯡ ꯑꯁꯦ ꯃꯇꯝ ꯈꯔ ꯊꯝꯒꯦ ꯍꯥꯏꯕ ꯑꯗꯨ ꯊꯝꯃꯨꯔꯣ" ꯍꯥꯏꯅ ꯑꯩꯉꯣꯟꯗ ꯏꯖꯥꯖꯠ ꯄꯤꯔꯝꯃꯤ꯫ ꯑꯩꯅ ꯑꯗꯨꯛꯀꯤ ꯃꯇꯤꯛ ꯍꯔꯥꯎꯔꯝꯃꯤ ꯁꯤꯅꯤ ꯍꯥꯏꯁꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯁꯤ ꯃꯊꯥꯅꯨꯡꯗ ꯀꯣꯟꯁꯤꯜꯂꯦ, ꯑꯗꯨꯒ ꯍꯂꯤꯃꯥ ꯑꯗꯨꯒꯤ ꯃꯌꯨꯝꯗ ꯑꯃꯨꯛ ꯄꯨꯔꯒ ꯂꯥꯛꯑꯦ꯫ ꯑꯗꯨꯒ ꯃꯥꯒꯤ ꯃꯃꯤꯠꯀꯤ ꯃꯥꯡꯃꯛꯇ ꯊꯝꯃꯦ꯫ ꯑꯗꯨꯒ ꯀꯌꯥꯗ ꯅꯨꯡꯉꯥꯏꯔꯝꯒꯅꯤ ꯃꯟꯖꯔꯗꯨ꯫ ꯑꯜꯂꯥꯍꯒꯤ ꯔꯁꯨꯜ ꯅꯨꯡꯁꯤꯕ ꯃꯥꯏꯊꯣꯡ ꯃꯨꯕꯥꯔꯛ ꯑꯗꯨ ꯍꯂꯤꯃꯥ ꯑꯗꯨꯅ ꯌꯦꯡꯕ, ꯑꯗꯨꯁꯨ ꯍꯂꯤꯃꯥ ꯑꯗꯨꯒꯤ ꯃꯕꯨꯛ ꯄꯤꯊꯛꯈ꯭ꯔꯤꯕꯅꯦꯕ ꯚꯥꯏ꯫ ꯗꯨꯅꯤꯌꯥ ꯑꯃꯁꯨꯡ ꯑꯥꯈꯤꯔꯠꯇ ꯃꯥꯒꯤ ꯃꯇꯤꯛ ꯃꯒꯨꯟꯗꯤ ꯑꯜꯂꯥꯍꯒꯤ ꯔꯁꯨꯜꯒꯤ ꯃꯇꯤꯛ ꯃꯒꯨꯟ ꯋꯥꯡꯕ ꯑꯗꯨ ꯃꯥꯒ ꯅꯞꯅꯈꯤꯕ ꯃꯤꯗꯨꯁꯨ ꯀꯌꯥꯝ ꯋꯥꯡꯒꯅꯤ ꯌꯦꯡꯉꯨ ꯚꯥꯏ꯫ ꯑꯩꯈꯣꯏꯁꯨ ꯑꯜꯂꯥꯍꯒꯤ ꯔꯁꯨꯜꯒꯤ ꯎꯝꯃꯠꯅꯤ ꯍꯥꯏꯕꯗ ꯌꯥꯝꯅ ꯃꯇꯤꯛ ꯃꯒꯨꯟ ꯋꯥꯡꯉꯤꯗꯅ꯫ ꯚꯥꯏ, ꯍꯂꯤꯃꯥ ꯑꯗꯨꯒꯤ ꯇꯝꯄꯥꯛꯇ ꯆꯍꯤ 2 ꯃꯕꯨꯛ ꯄꯤꯊꯛꯄ ꯑꯃꯁꯨꯡ ꯑꯗꯨꯛ ꯀꯨꯏꯕ ꯃꯇꯝ ꯑꯗꯨ ꯃꯍꯥꯛꯀꯤ ꯃꯅꯥꯛꯇ ꯂꯩꯕ, ꯆꯥꯎꯅꯕ ꯌꯣꯛꯂꯛꯄ ꯑꯗꯨ ꯃꯇꯝꯗ ꯀꯌꯥ ꯃꯇꯤꯛ ꯃꯒꯨꯟ ꯂꯩꯔꯝꯒꯅꯤ꯫ ꯑꯜꯂꯥꯍꯨ ꯑꯛꯕꯔ꯫ ꯅꯣꯡꯃꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅꯅꯦ ꯍꯂꯤꯃꯥꯗ ꯍꯪꯉꯤ, "ꯌꯥ ꯑꯝꯃꯤ ꯖꯥꯟ, ꯑꯩꯒꯤ ꯁꯪꯒꯣꯝ ꯊꯛꯃꯤꯟꯅꯕ ꯏꯌꯥꯝꯕ ꯑꯕꯗꯨꯜꯂꯥ ꯑꯃꯁꯨꯡ ꯑꯩꯒꯤ ꯏꯆꯟꯅꯨꯄꯤ ꯑꯅꯤꯁꯥ ꯑꯗꯣ, ꯃꯈꯣꯏꯁꯤꯡ ꯑꯗꯨ ꯅꯨꯡꯊꯤꯟꯒꯤ ꯃꯇꯝꯗ ꯁꯨ ꯎꯗꯦ, ꯀꯗꯥꯏ ꯆꯠꯈ꯭ꯔꯤꯕꯅꯣ?" ꯁꯤꯅꯤ ꯍꯥꯏꯁꯦ꯫ ꯍꯂꯤꯃꯥ ꯑꯗꯨꯅ ꯍꯥꯏꯈ꯭ꯔꯦꯅ, "ꯃꯈꯣꯏꯁꯤꯡ ꯑꯗꯨꯗꯤꯅꯦ ꯑꯌꯨꯛꯀꯤ ꯃꯇꯝꯗ ꯆꯠꯂꯦ, ꯑꯗꯨꯒ ꯍꯥꯃꯦꯡꯁꯤꯡ ꯑꯗꯨ ꯇꯥꯜꯂꯨꯔꯦ, ꯃꯆꯤꯟꯖꯥꯛ ꯄꯤꯖ ꯄꯤꯊꯛ ꯇꯧꯔꯦ, ꯑꯗꯨꯒ ꯅꯨꯃꯤꯗꯥꯡꯒꯤ ꯃꯇꯝꯗ ꯂꯥꯛꯏ" ꯁꯤꯅꯤ ꯍꯥꯏꯁꯦ꯫ ꯃꯗꯨ ꯇꯥꯔꯕꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ ꯀꯔꯤꯅ, "ꯑꯝꯃꯤꯖꯥꯟ, ꯑꯩꯁꯨ ꯃꯈꯣꯏꯒ ꯍꯥꯃꯦꯡ ꯁꯦꯟꯕ ꯆꯠꯂꯤꯕꯗꯨ ꯆꯠꯀꯦ" ꯁꯤꯅꯤ ꯍꯥꯏꯁꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯆꯠꯄꯒꯤ ꯏꯖꯥꯖꯠ ꯑꯗꯨ ꯍꯂꯤꯃꯥꯅ ꯄꯤꯔꯦ꯫ ꯄꯤꯔꯕ ꯃꯇꯨꯡꯗ ꯃꯥꯒꯤ ꯚꯥꯏ ꯑꯃꯁꯨꯡ ꯃꯥꯒꯤ ꯕꯍꯦꯟꯁꯤꯡ ꯑꯗꯨꯒꯤ ꯁꯥꯠ ꯑꯗꯨꯗ ꯍꯥꯃꯦꯡꯁꯤꯡ ꯑꯗꯨ ꯁꯦꯟꯕꯅꯤ ꯍꯥꯏꯅ ꯖꯪꯒꯜꯗ ꯆꯠꯂꯦꯕ꯫ ꯑꯗꯨ ꯖꯪꯒꯜꯗ ꯆꯠꯄ ꯃꯇꯝꯗ ꯑꯉꯛꯄ ꯑꯃ ꯑꯣꯏꯔꯝꯃꯦꯕ, ꯑꯉꯛꯄ ꯑꯃ ꯑꯉꯥꯡꯁꯤꯡ ꯑꯗꯨꯅ ꯎꯏꯌꯦꯕ꯫ ꯑꯉꯥꯡꯁꯤꯡ ꯑꯗꯨꯅ ꯎꯕ ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯉꯛꯄ ꯑꯗꯨ ꯎꯕ ꯃꯇꯝꯗ ꯃꯥꯒꯤ ꯃꯃꯥ ꯍꯂꯤꯃꯥ ꯑꯗꯨꯒꯤ ꯃꯅꯥꯛꯇ ꯆꯦꯜꯂꯦ, ꯑꯗꯨꯒ "ꯍꯂꯤꯃꯥ, ꯏꯃꯥ, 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 ꯌꯦꯡꯉꯨ ꯂꯥꯎ, ꯃꯨꯍꯝꯃꯗ ꯑꯗꯨ ꯀꯔꯤꯅꯣ ꯇꯧꯔꯤꯕꯁꯤ?" ꯍꯥꯏꯅ ꯍꯥꯏꯌꯦꯕ꯫ ꯑꯗꯨꯒꯤ ꯃꯇꯝ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯑꯗꯨꯅ ꯃꯤꯑꯣꯏ ꯑꯅꯤ ꯂꯥꯛꯑꯒ, ꯐꯔꯤꯁꯇꯥ ꯑꯅꯤ ꯂꯥꯛꯑꯒ ꯃꯍꯥꯛꯉꯣꯟꯗ ꯇꯣꯉꯥꯟꯕ ꯑꯗꯨꯒꯨꯝꯂꯕ ꯊꯕꯛ ꯑꯃ ꯇꯧꯈꯤꯑꯕ꯫ ꯑꯗꯣ ꯑꯉꯛꯄ ꯑꯗꯨ ꯀꯔꯤꯅꯣ ꯑꯃꯁꯨꯡ ꯃꯗꯨ ꯀꯔꯤꯒꯤꯗꯃꯛꯇ ꯇꯧꯔꯤꯕꯅꯣ ꯍꯥꯏꯕꯁꯤꯡ ꯑꯗꯨ ꯏꯟꯁꯥ ꯑꯜꯂꯥꯍ ꯅꯦꯛꯁ ꯃꯊꯪ ꯏꯄꯤꯁꯣꯗ 4ꯗ, ꯄꯥꯔꯠ 4ꯗ ꯑꯩ ꯁꯣꯏꯗꯅ ꯊꯥꯒꯠꯆꯔꯛꯀꯦ꯫ ꯕꯌꯥꯟ ꯇꯥꯕ ꯆꯪꯕꯤꯕ ꯈꯨꯗꯤꯡꯃꯛ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯤꯔꯠ ꯑꯃꯁꯨꯡ ꯃꯥꯒꯤ ꯋꯥꯐꯝꯁꯤꯡ ꯑꯗꯨ ꯑꯩꯈꯣꯏ ꯒ꯭ꯌꯥꯟ ꯇꯥꯅ ꯇꯥꯅ ꯇꯥꯕ ꯑꯃꯁꯨꯡ ꯅꯅꯤꯡꯉꯥꯏꯗꯃꯛꯇ ꯕꯌꯥꯟ ꯇꯥꯕ ꯆꯪꯕ ꯃꯤꯄꯨꯝ ꯈꯨꯗꯤꯡꯃꯛ ꯆꯦꯅꯦꯜ ꯁꯕꯁꯀ꯭ꯔꯥꯏꯕ ꯇꯧꯕꯤꯔꯒ ꯊꯝꯕꯤꯌꯨ꯫ ꯏꯟꯁꯥ ꯑꯜꯂꯥꯍ ꯅꯦꯛꯁ ꯃꯊꯪꯁꯨ ꯑꯩꯈꯣꯏ ꯉꯥꯏꯃꯤꯟꯅꯁꯤ꯫